ꯃꯌꯥꯝꯕꯨ ꯏꯀꯣꯛ ꯅꯣꯟꯅ ꯈꯣꯏꯔꯝꯖꯔꯤ꯫ ꯉꯁꯤ ꯑꯃꯨꯛ ꯃꯌꯥꯝꯒꯤꯗꯃꯛꯇ ꯃꯅꯤꯄꯨꯔꯤ ꯍꯣꯔꯣꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯣꯔ ꯁ꯭ꯇꯣꯔꯤ ꯑꯁꯤꯒꯤ ꯃꯃꯤꯡ ꯁꯣꯔꯦꯟ ꯄꯣꯛꯄ꯫ ꯍꯥꯏꯔꯤꯕ ꯋꯥꯔꯤ ꯃꯆꯥ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯗꯨꯅ ꯇꯥꯕꯤꯔꯤꯕꯁꯤꯡꯒꯤ ꯅꯨꯡꯉꯥꯏꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯇꯥꯍꯟꯖꯔꯤ ꯃꯅꯤꯄꯨꯔꯤ ꯍꯣꯔꯣꯔ ꯁ꯭ꯇꯣꯔꯤ ꯁꯣꯔꯦꯟ ꯄꯣꯛꯄ꯫ ꯈꯨꯡꯒꯪ ꯑꯃꯗ ꯅꯤꯡꯊꯦꯝꯖꯥꯎ ꯀꯧꯕ ꯅꯨꯄꯥ ꯑꯃ ꯂꯩꯔꯝꯃꯤ꯫ ꯅꯨꯄꯥ ꯑꯁꯤ ꯁꯨꯕ ꯅꯣꯝꯕ ꯌꯥꯝꯅ ꯀꯜꯂꯤ꯫ ꯅꯤꯡꯊꯦꯝꯖꯥꯎ ꯂꯨꯍꯣꯡꯂ ꯃꯇꯨꯡ ꯆꯍꯤ 4 ꯍꯦꯜꯂꯛꯂ ꯐꯥꯎꯕ ꯑꯉꯥꯡ ꯌꯥꯎꯔꯝꯗꯦ꯫ ꯃꯁꯤꯗ ꯅꯤꯡꯊꯦꯝꯖꯥꯎ ꯑꯃꯗꯤ ꯃꯥꯒꯤ ꯅꯨꯄꯤ ꯎꯃꯣꯅꯤ ꯃꯊ꯭ꯋꯥꯏ ꯌꯥꯝꯅ ꯅꯨꯡꯉꯥꯏꯈꯤꯗꯦ꯫ ꯃꯁꯤꯗꯒꯤ ꯃꯇꯝ ꯈꯔ ꯍꯧꯈ꯭ꯔꯦ꯫ ꯎꯃꯣꯅꯤ ꯏꯊꯥ ꯊꯥꯖꯗꯅ ꯃꯤꯔꯣꯜꯂꯛꯈꯤ꯫ ꯅꯤꯡꯊꯦꯝꯖꯥꯎ ꯑꯃꯗꯤ ꯎꯃꯣꯅꯤ ꯌꯥꯝꯅ ꯍꯔꯥꯎꯖꯈꯤ꯫ ꯑꯗꯨꯒ ꯅꯤꯡꯊꯦꯝꯖꯥꯎꯒ ꯌꯥꯝꯅ ꯂꯨꯅ ꯇꯤꯟꯅꯕ ꯕꯩꯒꯁꯨ ꯌꯥꯝꯅ ꯍꯔꯥꯎꯈꯤ꯫ ꯕꯩꯒ ꯍꯥꯏꯔꯤꯕ ꯅꯨꯄꯥ ꯑꯁꯤ ꯑꯐꯥꯎꯕ ꯃꯥꯏꯕ ꯑꯃꯅꯤ꯫ ꯃꯍꯥꯛꯅ ꯌꯥꯝꯅ ꯁꯥꯊꯤ ꯁꯥꯊꯤꯕ ꯚꯨꯠ ꯄ꯭ꯔꯦꯠ, ꯁꯔꯣꯏ ꯉꯥꯔꯣꯏ ꯀꯌꯥꯕꯨ ꯃꯟꯇ꯭ꯔꯅ ꯐꯥꯗꯨꯅ ꯁꯤꯖꯤꯟꯅꯕ ꯉꯝꯃꯤ꯫ ꯃꯔꯝ ꯑꯁꯤꯅ ꯃꯍꯥꯛꯇꯤ ꯂꯥꯏꯒꯤ ꯃꯁꯛ ꯑꯌꯥꯝꯕꯅ ꯈꯪꯏ꯫ ꯃꯁꯤꯗꯒꯤ ꯅꯤꯡꯊꯦꯝꯖꯥꯎꯒꯤ ꯅꯨꯄꯤ ꯎꯃꯣꯅꯤ ꯊꯥ ꯁꯨꯗꯨꯅ ꯅꯨꯡꯁꯤꯔꯕ ꯃꯆꯥꯅꯨꯄꯥ ꯑꯅꯤ ꯄꯣꯛꯆꯈꯤ꯫ ꯅꯤꯡꯊꯦꯝꯖꯥꯎ ꯌꯥꯝꯅ ꯍꯔꯥꯎꯖꯈꯤ, ꯑꯗꯨꯕꯨ ꯃꯥꯒꯤ ꯃꯃꯥꯟꯅꯕ ꯕꯩꯒꯗꯤ ꯍꯔꯥꯎꯈꯤꯗꯦ꯫ ꯃꯇꯝ ꯑꯁꯤꯗ ꯅꯤꯡꯊꯦꯝꯖꯥꯎꯅ ꯕꯩꯒꯗ ꯍꯥꯏꯔꯛꯏ, "ꯃꯇꯥꯎ, ꯀꯩꯒꯤꯅꯣ ꯑꯩꯒꯤ ꯏꯆꯥꯅꯨꯄꯥ ꯑꯅꯤ ꯐꯪꯖꯕ ꯑꯁꯤꯗ ꯅꯪꯗꯤ ꯍꯔꯥꯎꯕꯒꯤ ꯃꯥꯏꯊꯣꯡ ꯎꯗ꯭ꯔꯤꯕ ꯀꯔꯤꯒꯤꯅꯣ?" ꯍꯥꯏꯅ ꯍꯪꯉꯤ꯫ ꯃꯁꯤꯗ ꯕꯩꯒꯅ ꯍꯥꯏꯔꯛꯏ, "ꯃꯇꯥꯎ, ꯑꯩ ꯅꯪꯉꯣꯟꯗ ꯋꯥ ꯑꯃ ꯍꯥꯏꯒꯦ꯫ ꯋꯥꯐꯝ ꯑꯁꯦ ꯅꯪ ꯂꯥꯟꯅꯗꯤ ꯂꯧꯒꯅꯨꯀꯣ꯫" ꯅꯤꯡꯊꯦꯝꯖꯥꯎꯅ ꯕꯩꯒꯗ ꯃꯨꯟꯅ ꯌꯦꯡꯗꯨꯅ ꯅꯣꯛꯐꯦꯠ ꯇꯧꯔꯒ ꯍꯥꯏꯔꯛꯏ, "ꯃꯇꯥꯎ, ꯀꯩꯒꯤ ꯂꯥꯟꯅ ꯂꯧꯗꯣꯏꯅꯣ? ꯍꯥꯏꯔꯛꯑꯣ ꯃꯇꯥꯎ꯫ ꯃꯇꯥꯎꯅ ꯋꯥꯈꯜ ꯅꯨꯡꯉꯥꯏꯇ꯭ꯔꯤꯗꯣ ꯀꯩꯒꯤꯅꯣ? ꯑꯩꯉꯣꯟꯗ ꯍꯥꯏꯔꯛꯑꯣ꯫" ꯃꯁꯤꯗꯒꯤ ꯕꯩꯒꯅ ꯅꯤꯡꯊꯦꯝꯖꯥꯎꯗ ꯌꯥꯝꯅ ꯆꯦꯛꯁꯤꯟꯅ ꯇꯞꯅ ꯍꯥꯏꯔꯛꯏ, "ꯃꯇꯥꯎ, ꯅꯪꯒꯤ ꯅꯆꯥ ꯑꯅꯤꯁꯦ ꯑꯩꯉꯣꯟꯗ ꯄꯤꯔꯣ꯫ ꯑꯩ ꯆꯐꯨ ꯑꯃꯗ ꯍꯥꯞꯇꯨꯅ ꯇꯣꯔꯕꯥꯟꯗ ꯐꯨꯝꯂꯨꯔꯒꯦ꯫" ꯋꯥꯐꯝ ꯑꯁꯤ ꯇꯥꯕꯗ ꯅꯤꯡꯊꯦꯝꯖꯥꯎ ꯄꯨꯡꯉꯛ ꯉꯛꯏ꯫ ꯅꯤꯡꯊꯦꯝꯖꯥꯎꯅ ꯕꯩꯒꯗ ꯍꯥꯏꯔꯛꯏ, "ꯃꯇꯥꯎ, ꯀꯩꯅꯣ ꯅꯪꯅ ꯍꯥꯏꯗꯨꯕꯣ? ꯑꯁꯨꯛ ꯀꯨꯏꯅ ꯏꯆꯥ ꯌꯥꯎꯗꯕꯗꯒꯤ ꯍꯟꯗꯛꯇ ꯏꯁꯣꯔꯅ ꯆꯥꯟꯕꯤꯗꯨꯅ ꯏꯆꯥ ꯑꯅꯤ ꯄꯨꯟꯅ ꯐꯥꯏꯕꯣꯛ ꯑꯣꯏꯅ ꯐꯪꯖꯕꯁꯤꯗ ꯃꯇꯥꯎꯅ ꯑꯩꯉꯣꯟꯗ ꯍꯥꯏꯔꯤꯕꯁꯤꯕꯨ ꯀꯔꯤꯅꯣ? ꯃꯇꯥꯎ ꯅꯤꯡꯊꯦꯝꯖꯥꯎ, ꯑꯩꯅ ꯍꯥꯏꯁꯦ ꯅꯪ ꯂꯥꯟꯅ ꯂꯧꯒꯅꯨ꯫ ꯑꯉꯥꯡ ꯑꯅꯤ ꯑꯁꯦ ꯐꯠꯇꯕ ꯂꯥꯏꯅ ꯁꯥꯏꯑꯣꯟ ꯇꯧꯗꯨꯅ ꯅꯪꯒꯤ ꯋꯥꯅꯅꯕ, ꯅꯊ꯭ꯋꯥꯏ ꯅꯨꯡꯉꯥꯏꯇꯅꯕ ꯅꯪꯒꯤ ꯅꯆꯥ ꯑꯣꯏꯅ ꯄꯣꯛꯂꯛꯄꯅꯤ꯫ ꯃꯈꯣꯏꯅ ꯆꯥꯎꯔꯛꯂꯒ ꯅꯪꯒꯤ ꯊꯃꯣꯏ ꯁꯣꯛꯅꯕ ꯊꯕꯛ ꯇꯧꯔꯛꯀꯅꯤ꯫ ꯉꯜꯂꯤꯉꯩꯁꯤꯗ ꯃꯈꯣꯏ ꯑꯅꯤꯕꯨ ꯃꯥꯡꯍꯟꯈ꯭ꯔꯁꯤ" ꯍꯥꯏꯅ ꯍꯟꯖꯤꯟ ꯍꯟꯖꯤꯟ ꯍꯥꯏꯔꯛꯈꯤ꯫ ꯑꯗꯨꯕꯨ ꯅꯤꯡꯊꯦꯝꯖꯥꯎꯅ ꯃꯆꯥ ꯀꯧꯕꯅꯤꯅ ꯀꯩꯁꯨ ꯇꯧꯔꯣꯏ, ꯏꯁꯣꯔꯗ ꯏꯔꯥꯠ ꯊꯧꯅꯤꯖꯔꯒ ꯐꯒꯅꯤ ꯍꯥꯏꯈꯤ꯫ ꯕꯩꯒꯅ ꯍꯥꯏꯔꯛꯏ, "ꯃꯗꯨ ꯄꯨꯝꯅꯃꯛ ꯇꯧꯔꯕꯁꯨ ꯀꯔꯤꯝꯇ ꯀꯥꯟꯅꯔꯣꯏ꯫ ꯃꯔꯝꯗꯤ ꯃꯈꯣꯏꯗ ꯂꯥꯏ ꯐꯠꯇꯕ ꯆꯪꯕ ꯑꯣꯏꯔꯒꯗꯤ ꯇꯥꯟꯊꯣꯛꯄ ꯌꯥꯏ, ꯑꯗꯨꯕꯨ ꯃꯈꯣꯏꯗꯤ ꯂꯥꯏ ꯐꯠꯇꯕ ꯆꯪꯕ ꯅꯠꯇꯦ꯫ ꯂꯥꯏ ꯐꯠꯇꯕꯅ ꯁꯥꯏꯑꯣꯟ ꯇꯧꯗꯨꯅ ꯅꯪꯒꯤ ꯅꯆꯥ ꯑꯣꯏꯅ ꯄꯣꯛꯂꯤꯕꯅꯤ꯫ ꯃꯈꯣꯏꯅ ꯆꯥꯎꯔꯛꯑꯒ ꯅꯪꯒꯤ ꯀꯥꯟꯅꯕ ꯀꯩꯁꯨ ꯑꯣꯏꯔꯣꯏ꯫ ꯄꯤꯛꯂꯤꯉꯩꯁꯤꯗ ꯃꯥꯡꯍꯟꯍꯧꯔꯁꯤ" ꯍꯥꯏꯅ ꯍꯟꯖꯤꯟ ꯍꯟꯖꯤꯟ ꯍꯥꯏꯔꯛꯈꯤ꯫ ꯑꯗꯨꯕꯨ ꯅꯤꯡꯊꯦꯝꯖꯥꯎꯗꯤ ꯁꯨꯛꯌꯥ ꯌꯥꯈꯤꯗꯦ, ꯃꯔꯝꯗꯤ ꯃꯥꯁꯨ ꯃꯆꯥ ꯀꯧꯕꯅꯤꯅ ꯃꯥꯡꯍꯟꯕ ꯄꯥꯝꯈꯤꯗꯦ꯫ ꯑꯁꯨꯝꯅ ꯃꯇꯝ ꯀꯌꯥ ꯍꯧꯈ꯭ꯔꯦ꯫ ꯅꯣꯡꯃ ꯕꯩꯒꯒ ꯅꯤꯡꯊꯦꯝꯖꯥꯎꯒ ꯂꯩꯀꯥꯏꯒꯤ ꯃꯔꯨꯞ ꯇꯤꯟꯅꯕꯒꯤ ꯆꯠꯂꯤ꯫ ꯂꯝꯕꯤꯗ ꯆꯠꯅ ꯆꯠꯅ ꯕꯩꯒꯅ ꯍꯥꯏꯔꯛꯏ, "ꯃꯇꯥꯎ, ꯅꯪꯕꯨ ꯍꯧꯖꯤꯛꯁꯨ ꯃꯇꯝ ꯂꯩꯔꯤ꯫ ꯅꯪꯒꯤ ꯅꯆꯥꯅꯨꯄꯥ ꯑꯅꯤꯗꯣ ꯃꯥꯡꯍꯟꯈ꯭ꯔꯣꯃꯤ꯫ ꯅꯪꯅ ꯑꯋꯥꯕ ꯇꯥꯕꯗꯣ ꯑꯩ ꯌꯦꯡꯕ ꯄꯥꯝꯗꯦꯅꯦ꯫" ꯃꯁꯤꯗꯒꯤ ꯅꯤꯡꯊꯦꯝꯖꯥꯎꯅ ꯁꯥꯎꯅ ꯕꯩꯒꯗ ꯍꯥꯏꯔꯛꯏ, "ꯃꯇꯥꯎ, ꯀꯩꯒꯤꯅꯣ ꯅꯪꯅ ꯑꯩꯒꯤ ꯏꯆꯥ ꯑꯅꯤꯁꯤꯕꯨ ꯍꯥꯠꯂꯨ ꯍꯥꯠꯂꯨꯗ ꯍꯥꯏꯔꯤꯁꯤꯕꯣ? ꯑꯩꯒꯤ ꯏꯆꯥꯁꯦ ꯃꯇꯥꯎꯅ ꯀꯜꯂꯛꯄ꯭ꯔꯥ?" ꯍꯥꯏꯅ ꯍꯪꯕꯗ ꯕꯩꯒꯅ ꯌꯥꯝꯅ ꯇꯞꯅ ꯍꯥꯏꯔꯛꯏ, "ꯆꯨꯝꯃꯤ, ꯃꯇꯥꯎꯅ ꯁꯥꯎꯔꯤꯗꯣ ꯁꯥꯎꯐꯝ ꯊꯣꯛꯏ꯫ ꯃꯤꯅ ꯑꯩꯒꯤ ꯏꯆꯥꯕꯨ ꯐꯠꯇꯦ ꯍꯥꯠꯇꯣꯛꯈ꯭ꯔꯣ ꯍꯥꯏꯕꯗ ꯍꯔꯥꯎ ꯍꯔꯥꯎ ꯌꯥꯒꯗꯕ ꯃꯤ ꯂꯩꯇꯦ꯫ ꯑꯗꯨꯕꯨ ꯑꯩꯗꯤ ꯃꯇꯥꯎꯒꯤ ꯌꯥꯏꯐꯅꯕ ꯍꯥꯏꯕꯅꯤ꯫ ꯃꯇꯥꯎꯅ ꯑꯩꯅ ꯍꯥꯏꯕꯁꯦ ꯊꯥꯖꯗ꯭ꯔꯕꯁꯨ, ꯃꯇꯥꯎꯅ ꯑꯉꯥꯡ ꯑꯅꯤꯁꯤꯅ ꯁꯥꯟꯅꯔꯤꯉꯩꯗ ꯇꯨꯃꯤꯟꯅ ꯂꯨꯝꯗꯨꯅ ꯃꯈꯣꯏꯅ ꯍꯥꯏꯔꯤꯕ ꯋꯥꯔꯤꯁꯤꯡ ꯑꯗꯨ ꯇꯥꯎ꯫ ꯀꯔꯤ ꯀꯔꯤ ꯍꯥꯏꯅꯒꯦ ꯍꯥꯏꯕꯗꯨ ꯌꯦꯡꯉꯨ꯫" ꯑꯁꯨꯝꯅ ꯕꯩꯒꯅ ꯅꯤꯡꯊꯦꯝꯖꯥꯎꯗ ꯃꯥꯒꯤ ꯃꯆꯥꯁꯤꯡꯅ ꯁꯥꯟꯅꯕꯗ ꯂꯨꯝꯗꯨꯅ ꯇꯥꯎ ꯍꯥꯏꯕꯗꯒꯤ ꯅꯤꯡꯊꯦꯝꯖꯥꯎꯅ ꯇꯨꯃꯤꯟꯅ ꯂꯨꯝꯗꯨꯅ ꯇꯥꯔꯝꯃꯤ꯫ ꯑꯉꯥꯡ ꯑꯅꯤ ꯑꯗꯨꯅ ꯂꯩꯕꯥꯛꯅ ꯃꯤꯒꯤ ꯃꯨꯔꯇꯤ ꯃꯥꯟꯕ ꯑꯅꯤ ꯁꯥꯔꯒ ꯑꯃꯃꯝ ꯄꯥꯏꯅꯔꯒ ꯁꯥꯟꯅꯔꯝꯃꯤ꯫ ꯑꯉꯥꯡ ꯑꯃꯅ ꯃꯥꯅ ꯄꯥꯏꯔꯤꯕ ꯃꯨꯔꯇꯤ ꯑꯗꯨꯗ ꯌꯦꯡꯉꯒ ꯃꯆꯤꯟꯗ ꯃꯨꯔꯨꯝ ꯃꯨꯔꯨꯝ ꯁꯣꯜꯂꯤ꯫ "ꯁꯤꯅ ꯕꯕꯥꯒꯤ ꯃꯀꯣꯛꯅꯤ, ꯊꯥꯗꯠꯀꯦ꯫ ꯃꯁꯤꯅ ꯃꯈꯣꯡꯅꯤ, ꯊꯨꯗꯦꯛꯀꯦ꯫" ꯑꯁꯨꯝꯅ ꯍꯥꯏ ꯍꯥꯏꯗꯨꯅ ꯁꯥꯟꯅꯔꯤ꯫ ꯑꯁꯤꯗꯒꯤ ꯑꯉꯥꯡ ꯑꯃꯗꯨꯅꯁꯨ ꯑꯃꯨꯛ, "ꯁꯤꯅ ꯃꯃꯥꯒꯤ ꯃꯈ꯭ꯋꯥꯡꯅꯤ, ꯊꯥꯗꯠꯀꯦ, ꯃꯉꯛꯁꯦ ꯂꯩꯊꯠꯀꯦ꯫" ꯑꯁꯨꯝꯅ ꯍꯥꯏ ꯍꯥꯏꯗꯨꯅ ꯑꯉꯥꯡ ꯑꯅꯤ ꯑꯗꯨ ꯁꯥꯟꯅꯔꯤ꯫ ꯑꯉꯥꯡ ꯑꯅꯤꯗꯨꯅ ꯁꯥꯟꯅꯔꯤꯕ ꯋꯥꯔꯤꯗꯨ ꯇꯥꯕꯗ ꯅꯤꯡꯊꯦꯝꯖꯥꯎ ꯄꯨꯡꯉꯛ ꯉꯛꯏ꯫ ꯃꯁꯤꯗꯒꯤ ꯅꯤꯡꯊꯦꯝꯖꯥꯎ ꯃꯌꯨꯝꯗ ꯍꯜꯂꯛꯂꯦ꯫ ꯑꯗꯨꯒ ꯃꯥꯒꯤ ꯅꯨꯄꯤꯗ ꯋꯥꯐꯝ ꯄꯨꯝꯅꯃꯛ ꯇꯝꯈꯤ꯫ ꯑꯗꯨꯕꯨ ꯃꯥꯒꯤ ꯅꯨꯄꯤꯅ ꯑꯉꯥꯡ ꯑꯅꯤ ꯑꯁꯤꯕꯨ ꯍꯥꯠꯇꯣꯛꯈꯤꯕ ꯄꯥꯝꯈꯤꯗꯦ꯫ ꯑꯉꯥꯡ ꯑꯣꯏꯔꯤꯕꯅꯤꯅ ꯃꯆꯤꯟꯗ ꯄꯪꯍꯥꯏ ꯍꯥꯏꯖꯕ ꯑꯣꯏꯔꯝꯒꯅꯤ ꯍꯥꯏꯅ ꯌꯥꯈꯤꯗꯦ꯫ ꯃꯁꯤꯒꯤꯁꯨ ꯃꯊꯛꯇ ꯌꯥꯝꯅ ꯇꯥꯡꯅ ꯐꯪꯖꯕꯅꯤ꯫ ꯃꯁꯤꯗꯒꯤ ꯎꯃꯣꯔꯤꯅ ꯌꯥꯗꯕꯗꯒꯤ ꯑꯉꯥꯡ ꯑꯅꯤꯁꯤꯅ ꯆꯥꯎꯔꯛꯂꯒ ꯀꯔꯤ ꯊꯣꯛꯂꯒꯗꯕ ꯍꯥꯏꯕꯗꯨ ꯌꯦꯡꯕ ꯇꯥꯈꯤ꯫ ꯕꯩꯒꯅꯗꯤ ꯌꯥꯝꯅ ꯀꯟꯅ ꯍꯥꯏꯈꯤ, ꯑꯗꯨꯕꯨ ꯎꯃꯣꯔꯤꯅ ꯌꯥꯗꯕꯗꯒꯤ ꯑꯉꯥꯡ ꯑꯅꯤ ꯑꯁꯤ ꯆꯥꯎꯕ ꯉꯥꯏꯔꯦ꯫ ꯑꯁꯨꯝꯅ ꯆꯍꯤ ꯈꯔ ꯍꯧꯈ꯭ꯔꯦ꯫ ꯑꯉꯥꯡ ꯑꯅꯤꯗꯨꯁꯨ ꯇꯞꯅ ꯇꯞꯅ ꯆꯥꯎꯈꯠꯂꯛꯄꯅ ꯍꯧꯖꯤꯛꯇꯤ ꯄꯨꯡꯀꯛ ꯆꯥꯎꯔꯦ꯫ ꯅꯣꯡꯃꯒꯤ ꯅꯨꯃꯤꯠ ꯑꯃ ꯎꯃꯣꯅꯤ ꯑꯃꯗꯤ ꯅꯤꯡꯊꯦꯝꯖꯥꯎ ꯃꯈꯣꯏ ꯑꯅꯤꯅ ꯍꯤꯡꯈꯣꯜꯗ ꯊꯕꯛ ꯁꯨꯔꯤꯉꯩꯗ ꯑꯉꯥꯡ ꯑꯃꯗꯨ ꯆꯦꯜꯂꯛꯇꯨꯅ ꯎꯃꯣꯅꯤꯗ ꯍꯥꯏꯔꯛꯏ, "ꯏꯃꯥ, ꯏꯃꯥ, ꯑꯩꯈꯣꯏ ꯕꯣꯕꯣꯏꯗꯣ ꯁꯥꯟꯅꯕꯗ ꯃꯅꯤꯡ ꯄꯨꯈ꯭ꯔꯤꯗ ꯇꯥꯗꯨꯅ ꯂꯩꯍꯧꯔꯦ꯫ ꯑꯩꯅ ꯆꯤꯡꯈꯠꯄꯗꯁꯨ ꯉꯝꯗ꯭ꯔꯦ꯫ ꯑꯝꯇ ꯂꯥꯛꯑꯣ꯫" ꯑꯁꯨꯝꯅ ꯍꯥꯏꯔꯛꯄꯗꯒꯤ ꯎꯃꯣꯅꯤ ꯑꯃꯗꯤ ꯅꯤꯡꯊꯦꯝꯖꯥꯎ ꯄꯨꯈ꯭ꯔꯤꯔꯣꯝꯗ ꯆꯦꯜꯂꯛꯏ꯫ ꯅꯤꯡꯊꯦꯝꯖꯥꯎꯅ ꯄꯨꯈ꯭ꯔꯤꯗ ꯆꯣꯡꯊꯗꯨꯅ ꯑꯉꯥꯡ ꯑꯗꯨꯕꯨ ꯀꯣꯏꯊꯤ ꯊꯤꯔꯛꯏ꯫ ꯎꯃꯣꯅꯤꯅ ꯀꯞ ꯀꯞꯇꯨꯅ "ꯕꯣꯕꯣꯏ, ꯕꯣꯕꯣꯏ" ꯍꯥꯏꯅ ꯀꯧꯏ꯫ ꯎꯃꯣꯅꯤꯅ ꯀꯞꯄꯗꯨꯗ ꯂꯩꯀꯥꯏꯒꯤ ꯃꯤ ꯇꯥꯟꯅꯔꯛꯇꯨꯅ ꯃꯊꯪ ꯃꯊꯪ ꯊꯣꯔꯛꯏ꯫ ꯑꯗꯨꯒ ꯅꯤꯡꯊꯦꯝꯖꯥꯎꯅ ꯑꯉꯥꯡ ꯊꯤꯕꯗꯨꯗ ꯌꯥꯎꯁꯤꯜꯂꯛꯈꯤ꯫ ꯐꯅ ꯀꯨꯏꯅ ꯊꯤꯔꯕꯁꯨ ꯑꯉꯥꯡ ꯑꯗꯣ ꯐꯪꯈꯤꯗꯦ꯫ ꯅꯤꯡꯊꯦꯝꯖꯥꯎꯅ ꯄꯨꯈ꯭ꯔꯤ ꯑꯗꯨꯒꯤ ꯃꯇꯥꯏ ꯈꯔ ꯑꯣꯏꯔꯞꯅ ꯃꯈꯣꯡꯅ ꯃꯥ ꯃꯥꯗꯨꯅ ꯊꯤꯔꯛꯄꯗ ꯃꯈꯣꯡꯅ ꯄꯣꯠꯁꯛ ꯑꯃ ꯊꯦꯡꯅꯈꯤ꯫ ꯃꯁꯤꯗꯒꯤ ꯅꯤꯡꯊꯦꯝꯖꯥꯎꯅ ꯕꯣꯕꯣꯏ ꯑꯣꯏꯔꯝꯒꯅꯤ ꯈꯟꯗꯨꯅ ꯏꯁꯤꯡꯗ ꯂꯨꯞꯄꯤ꯫ ꯃꯥꯒꯤ ꯃꯈꯣꯡꯅ ꯊꯦꯡꯅꯔꯤꯕ ꯄꯣꯠ ꯑꯗꯨ ꯃꯈꯨꯠꯅ ꯄꯥꯏꯗꯨꯅ ꯆꯤꯡꯈꯠꯀꯦ ꯇꯧꯕꯗ ꯅꯤꯡꯊꯦꯝꯖꯥꯎꯒꯤ ꯃꯅꯪꯒꯟꯗ ꯑꯉꯥꯡ ꯑꯃꯅ ꯈꯪꯇꯣꯡ ꯇꯣꯡꯉꯛꯈꯤ꯫ ꯅꯤꯡꯊꯦꯝꯖꯥꯎꯁꯨ ꯏꯁꯤꯡ ꯃꯅꯨꯡꯗ ꯌꯥꯝꯅ ꯋꯥꯈꯤ꯫ ꯏꯁꯤꯡꯗꯒꯤ ꯃꯥ ꯐꯥꯎꯒꯠꯄ ꯉꯝꯗ꯭ꯔꯦ꯫ ꯃꯁꯤꯗꯒꯤ ꯃꯥꯅ ꯃꯅꯪꯒꯟꯗ ꯃꯈꯨꯠꯇꯨꯅ ꯃꯥꯗꯨꯅ ꯌꯦꯡꯕꯗ ꯑꯉꯥꯡꯒꯤ ꯃꯈꯣꯡ ꯑꯃ ꯊꯦꯡꯅꯈꯤ꯫ ꯅꯤꯡꯊꯦꯝꯖꯥꯎ ꯁ꯭ꯋꯥꯏ ꯂꯥꯎꯈꯤ꯫ ꯅꯤꯡꯊꯦꯝꯖꯥꯎꯅ ꯏꯁꯤꯡ ꯃꯅꯨꯡꯗ ꯕꯨꯗ꯭ꯔꯨꯡ ꯕꯨꯗ꯭ꯔꯨꯡ ꯇꯧꯕꯗꯨꯗ ꯃꯌꯥꯝꯗꯣ ꯆꯦꯟꯁꯤꯜꯂꯛꯏ꯫ ꯑꯗꯨꯒ ꯅꯤꯡꯊꯦꯝꯖꯥꯎꯕꯨ ꯃꯌꯥꯝꯅ ꯆꯤꯡꯈꯠꯂꯤ꯫ ꯅꯤꯡꯊꯦꯝꯖꯥꯎꯅ ꯏꯁꯤꯡꯗꯒꯤ ꯍꯦꯛ ꯐꯥꯎꯒꯠꯂꯛꯄꯒ ꯁꯣꯔ ꯃꯄꯤ ꯍꯣꯜꯂꯤ꯫ ꯃꯌꯥꯝꯅ "ꯀꯩꯗꯧꯔꯦ, ꯀꯩꯗꯧꯔꯦ?" ꯍꯥꯏꯅ ꯍꯪꯉꯤ꯫ ꯅꯤꯡꯊꯦꯝꯖꯥꯎꯅ ꯃꯉꯣꯟꯗ ꯊꯣꯛꯂꯤꯕ ꯊꯧꯗꯣꯛ ꯑꯗꯨ ꯃꯌꯥꯝꯗ ꯍꯥꯏꯗꯣꯛꯂꯕꯗꯤ ꯃꯤ ꯂꯣꯏꯅꯃꯛ ꯆꯠꯅꯈ꯭ꯔꯅꯤ ꯈꯟꯕꯗꯒꯤ "ꯀꯩꯁꯨ ꯇꯧꯗꯦꯗ" ꯍꯥꯏꯅ ꯈꯨꯝꯈꯤ꯫ ꯃꯁꯤꯗꯒꯤ ꯃꯌꯥꯝꯅ ꯑꯁꯨꯝ ꯑꯁꯨꯝ ꯊꯤꯔꯛꯄꯗ ꯑꯉꯥꯡ ꯑꯗꯣ ꯐꯪꯂꯦ꯫ ꯑꯉꯥꯡ ꯑꯗꯨꯗ ꯅꯤꯡꯊꯦꯝꯕꯅ ꯃꯨꯟꯅ ꯌꯦꯡꯉꯤ꯫ ꯃꯁꯤꯒꯤ ꯃꯇꯨꯡ ꯅꯤꯡꯊꯦꯝꯕꯒꯤ ꯃꯃꯥꯟꯅꯕ ꯕꯩꯒ ꯂꯥꯛꯇꯨꯅ ꯑꯉꯥꯡ ꯑꯗꯨꯒꯤ ꯃꯊꯧ ꯃꯉꯝ ꯄꯥꯡꯊꯣꯛꯈ꯭ꯔꯦ꯫ ꯎꯃꯣꯅꯤ ꯌꯥꯝꯅ ꯀꯞꯆꯈꯤ, ꯍꯟꯖꯤꯟ ꯍꯟꯖꯤꯟ ꯋꯥꯟꯊꯈꯤ꯫ ꯑꯗꯨꯕꯨ ꯅꯤꯡꯊꯦꯝꯖꯥꯎꯗꯤ ꯇꯨꯃꯤꯟꯅ ꯂꯩꯈꯤ꯫ ꯑꯁꯨꯝꯅ ꯅꯨꯃꯤꯠ ꯍꯨꯝꯅꯤ ꯍꯧꯈ꯭ꯔꯦ꯫ ꯅꯣꯡꯃ ꯕꯣꯕꯣꯏꯒ ꯐꯥꯏꯕꯣꯛ ꯄꯣꯛꯃꯤꯟꯅꯕ ꯇꯣꯂꯦꯟ ꯐꯃꯨꯡꯗ ꯂꯥꯏꯔꯤꯛ ꯄꯥꯗꯨꯅ ꯂꯩꯔꯤ꯫ ꯃꯇꯝ ꯑꯁꯤꯗ ꯅꯤꯡꯊꯦꯝꯖꯥꯎ ꯌꯨꯝꯌꯥꯏꯗ ꯐꯝꯗꯨꯅ ꯔꯦꯗꯤꯑꯣꯗ ꯈꯨꯡꯒꯪ ꯊꯧꯔꯝ ꯇꯥꯅ ꯇꯥꯅ ꯃꯣꯔꯥ ꯁꯥꯔꯤ꯫ ꯎꯃꯣꯅꯤꯁꯨ ꯆꯥꯛꯈꯨꯝꯗ ꯆꯥꯛ ꯊꯣꯡꯂꯤ꯫ ꯃꯇꯝ ꯑꯁꯤꯗ ꯃꯩ ꯃꯨꯠꯈ꯭ꯔꯦ꯫ ꯅꯤꯡꯊꯦꯝꯖꯥꯎꯅ ꯍꯧꯒꯠꯂꯛꯇꯨꯅ ꯃꯥꯅ ꯄꯥꯏꯔꯤꯕ ꯃꯩꯈꯦꯠ ꯑꯗꯨ ꯈꯦꯠ ꯈꯦꯠꯇꯨꯅ ꯀꯦꯟꯗꯜ ꯂꯩꯔꯤꯕ ꯀꯥ ꯑꯗꯣꯝꯗ ꯂꯥꯛꯏ꯫ ꯃꯁꯤꯗꯒꯤ ꯀꯦꯟꯗꯜ ꯈꯔ ꯂꯧꯔꯛꯑꯒ ꯂꯥꯏꯔꯤꯛ ꯄꯥꯗꯨꯅ ꯂꯩꯔꯤꯕ ꯑꯉꯥꯡ ꯑꯗꯨꯒꯤ ꯃꯅꯥꯛꯇ ꯀꯦꯟꯗꯜ ꯑꯃ ꯁꯨꯈꯠꯇꯨꯅ ꯆꯪꯉꯛꯏ꯫ ꯀꯦꯟꯗꯜ ꯑꯗꯨ ꯄꯤꯔꯝꯃꯒ ꯎꯃꯣꯅꯤꯗꯁꯨ ꯀꯦꯟꯗꯜ ꯑꯃ ꯄꯤꯔꯝꯃꯒ ꯅꯤꯡꯊꯦꯝꯖꯥꯎ ꯌꯨꯝꯌꯥꯏꯗ ꯐꯝꯗꯨꯅ ꯃꯥꯒꯤ ꯊꯕꯛꯇꯨ ꯇꯧꯈ꯭ꯔꯦ꯫ ꯉꯥꯏꯍꯥꯛ ꯂꯩꯔꯒ ꯂꯥꯏꯔꯤꯛ ꯄꯥꯔꯝꯕ ꯑꯉꯥꯡ ꯑꯗꯨ ꯎꯃꯣꯅꯤꯅ ꯆꯥꯛ ꯊꯣꯡꯂꯤꯕ ꯆꯥꯛꯁꯪꯂꯣꯝꯗ ꯂꯥꯛꯏ꯫ ꯃꯁꯤꯗꯒꯤ ꯆꯥꯛꯈꯨꯝꯗ ꯐꯝꯗꯨꯅ ꯑꯉꯥꯡ ꯑꯗꯨꯅ ꯎꯃꯣꯅꯤꯗ ꯍꯥꯏꯔꯛꯏ, "ꯃꯃꯥ, ꯅꯣꯏ ꯑꯩꯅ ꯃꯩ ꯆꯥꯛꯑꯒ ꯁꯤꯕꯗ ꯀꯌꯥꯃꯨꯛ ꯀꯞꯀꯅꯤ?" ꯃꯗꯨꯗ ꯎꯃꯣꯅꯤꯗꯨ ꯑꯉꯥꯡ ꯑꯗꯨꯗ ꯃꯨꯟꯅ ꯌꯦꯡꯉꯤ꯫ ꯑꯗꯨꯒ ꯍꯥꯏꯔꯛꯏ, "ꯀꯩꯅꯣ ꯏꯕꯨꯡꯉꯣ, ꯀꯩꯅꯣ ꯅꯪꯅ ꯍꯥꯏꯗꯨꯕꯣ? ꯏꯆꯥ ꯁꯤꯔꯗꯤ ꯋꯥꯟꯊ ꯋꯥꯟꯊ ꯀꯞꯄ ꯇꯥꯕꯅꯤꯅꯦ꯫" ꯃꯁꯤꯗꯒꯤ ꯑꯉꯥꯡ ꯑꯗꯨꯅ "ꯑꯣ" ꯍꯥꯏꯔꯒ ꯇꯨꯃꯤꯟꯅ ꯂꯩꯈ꯭ꯔꯦ꯫ ꯑꯁꯨꯝꯅ ꯇꯧꯅꯔꯤꯉꯩ ꯃꯄꯥꯟꯗ ꯅꯨꯄꯥ ꯑꯃꯅ ꯀꯟꯅ ꯀꯟꯅ ꯀꯧꯔꯛꯈꯤ꯫ ꯌꯥꯝꯅ ꯄꯥꯈꯠ ꯄꯥꯈꯠꯅ ꯀꯧꯔꯛꯄ ꯑꯗꯨꯗ ꯎꯃꯣꯅꯤ ꯑꯃꯗꯤ ꯅꯤꯡꯊꯦꯝꯖꯥꯎ ꯃꯄꯥꯟꯗ ꯆꯦꯟꯊꯣꯔꯛꯏ꯫ ꯃꯄꯥꯟꯗ ꯕꯩꯒ ꯌꯥꯝꯅ ꯄꯥꯈꯠꯅ ꯂꯦꯞꯄꯝꯃꯤ꯫ ꯅꯤꯡꯊꯦꯝꯖꯥꯎꯅ ꯕꯩꯒꯗ, "ꯃꯇꯥꯎ, ꯀꯩꯗꯧꯔꯦ?" ꯍꯥꯏꯅ ꯍꯪꯉꯤ꯫ ꯕꯩꯒꯅ ꯎꯃꯣꯅꯤ ꯑꯃꯗꯤ ꯅꯤꯡꯊꯦꯝꯖꯥꯎ ꯃꯈꯣꯏ ꯑꯅꯤꯒꯤ ꯑꯀꯣꯏꯕꯗꯨ ꯀꯣꯏꯌꯦꯡ ꯌꯦꯡꯉꯤ, ꯑꯗꯨꯒ ꯍꯥꯏꯔꯛꯏ, "ꯅꯣꯏꯒꯤ ꯅꯆꯥ ꯁꯣꯔꯦꯟꯗꯨꯗꯤ ꯃꯥ ꯀꯥꯏꯗ ꯂꯩꯒꯦ? ꯃꯥ ꯍꯧꯖꯤꯛꯃꯛ ꯍꯥꯠꯇꯣꯛꯀꯗꯕꯅꯤ꯫" ꯕꯩꯒꯅ ꯌꯥꯝꯅ ꯁꯥꯎꯅ ꯍꯥꯏꯔꯛꯄꯗꯨꯗ ꯅꯤꯡꯊꯦꯝꯖꯥꯎ ꯑꯃꯗꯤ ꯎꯃꯣꯅꯤ ꯄꯨꯡꯉꯛ ꯉꯛꯏ꯫ ꯅꯤꯡꯊꯦꯝꯖꯥꯎꯅ ꯍꯥꯏꯔꯛꯏ, "ꯃꯇꯥꯎ, ꯀꯩꯅꯣ ꯅꯪꯅ ꯍꯥꯏꯗꯨꯕꯣ?" ꯕꯩꯒꯅ ꯍꯥꯏꯔꯛꯏ, "ꯃꯥꯅ ꯍꯧꯖꯤꯛ ꯅꯣꯏꯒꯤ ꯌꯨꯝꯁꯦ ꯃꯩ ꯊꯥꯒꯗꯧꯔꯦ꯫ ꯍꯧꯖꯤꯛꯃꯛ ꯃꯥꯕꯨ ꯍꯥꯠꯇꯣꯛꯅꯕ ꯇꯧꯍꯧꯔꯣ꯫" "ꯃꯇꯥꯎ, ꯑꯩꯅ ꯅꯪꯉꯣꯟꯗ ꯍꯟꯖꯤꯟ ꯍꯟꯖꯤꯟ ꯍꯥꯏꯕꯗꯣ ꯀꯔꯤꯒꯤ ꯅꯪꯅ ꯌꯥꯗ꯭ꯔꯤꯕꯅꯣ? ꯍꯧꯖꯤꯛꯇꯤ ꯅꯪꯒꯤ ꯌꯨꯝ ꯎꯠ ꯑꯣꯜꯂꯒꯅꯤ꯫ ꯑꯉꯥꯡꯗꯣ ꯍꯥꯠꯍꯧꯔꯁꯤ꯫" ꯑꯁꯨꯝꯅ ꯍꯥꯏꯅꯔꯤꯉꯩ ꯏꯈꯪ ꯈꯪꯍꯧꯗꯅ ꯉꯁꯥꯏ ꯅꯤꯡꯊꯦꯝꯖꯥꯎꯅ ꯑꯉꯥꯡꯗ ꯄꯤꯔꯝꯕ ꯀꯦꯟꯗꯜ ꯑꯗꯨꯅ ꯐꯃꯨꯡꯗ ꯋꯥꯏꯔꯛꯄꯗꯒꯤ ꯃꯊꯪ ꯃꯊꯪ ꯃꯩ ꯆꯥꯛꯂꯛꯄꯗꯒꯤ ꯌꯨꯝꯗꯣ ꯃꯩꯅ ꯉꯔꯪ ꯉꯔꯪ ꯆꯥꯛꯂꯛꯏ꯫ ꯃꯇꯝ ꯑꯁꯤꯗ ꯎꯃꯣꯅꯤꯅ ꯏꯃꯨꯡꯗ ꯃꯥꯒꯤ ꯃꯆꯥ ꯂꯩꯍꯧꯏ, ꯂꯧꯊꯣꯛꯎꯒꯦ ꯍꯥꯏꯅ ꯆꯦꯟꯁꯤꯜꯂꯤ꯫ ꯃꯗꯨꯗ ꯕꯩꯒꯅ ꯅꯤꯡꯊꯦꯝꯖꯥꯎꯗ ꯎꯃꯣꯅꯤꯕꯨ ꯈꯥꯝꯅꯕ ꯍꯥꯏꯕꯗꯒꯤ ꯎꯃꯣꯅꯤꯕꯨ ꯈꯥꯝꯂꯝꯃꯤ꯫ ꯃꯁꯤꯗꯒꯤ ꯂꯩꯀꯥꯏ ꯃꯤꯌꯥꯝ ꯊꯣꯛꯅꯔꯛꯇꯨꯅ ꯃꯩ ꯆꯥꯛꯏꯕꯗꯨ ꯀꯟꯅꯕ ꯍꯣꯠꯅꯔꯛꯈꯤ꯫ ꯑꯗꯨꯕꯨ ꯎꯄꯥꯏ ꯂꯩꯈꯤꯗꯦ꯫ ꯌꯨꯝ ꯑꯗꯨ ꯇꯨꯝꯅ ꯃꯩ ꯆꯥꯛꯈꯤ꯫ ꯑꯗꯨꯒ ꯑꯉꯥꯡ ꯑꯗꯨꯁꯨ ꯃꯩꯅ ꯆꯥꯛꯇꯨꯅ ꯁꯤꯈꯤ꯫ ꯎꯃꯣꯅꯤꯅ ꯕꯩꯒꯗ ꯌꯥꯝꯅ ꯁꯥꯎꯔꯝꯃꯤ꯫ ꯎꯃꯣꯅꯤꯅ ꯕꯩꯒꯗ ꯍꯥꯏꯔꯛꯏ, "ꯇꯥꯗꯅ ꯑꯩꯒꯤ ꯏꯆꯥ ꯀꯟꯅꯕ ꯍꯣꯠꯅꯕꯗ ꯀꯔꯤꯒꯤ ꯈꯥꯝꯂꯤꯕꯅꯣ? ꯑꯩꯅ ꯆꯦꯟꯁꯤꯜꯂꯝꯂꯕꯗꯤ ꯏꯆꯥꯗꯣ ꯀꯟꯕ ꯉꯝꯂꯝꯒꯗꯕꯅꯤ꯫ ꯀꯔꯤꯒꯤ ꯑꯩꯕꯨ ꯈꯥꯝꯂꯤꯕꯅꯣ? ꯁꯤꯔꯕꯁꯨ ꯏꯆꯥꯒꯤꯗꯃꯛ ꯁꯤꯗꯣꯛꯀꯅꯤ꯫ ꯅꯪꯒꯤ ꯅꯊꯧ ꯀꯔꯤ ꯂꯩꯒꯦ?" ꯑꯁꯨꯝꯅ ꯆꯩꯔꯛꯄ ꯑꯗꯨꯗ ꯕꯩꯒꯅ ꯇꯞꯅ ꯍꯥꯏꯔꯛꯏ, "ꯎꯃꯣꯅꯤ, ꯏꯆꯟꯅꯗꯤ ꯁꯤꯈ꯭ꯔꯕ ꯑꯉꯥꯡ ꯑꯅꯤꯁꯦ ꯀꯅꯥꯅꯣ ꯈꯪꯗ꯭ꯔꯦ꯫ ꯑꯗꯨꯅ ꯃꯈꯣꯏꯅ ꯁꯤꯈꯤꯕꯗ ꯅꯪꯅ ꯇꯦꯡꯊꯥꯔꯤꯕꯅꯤ꯫ ꯑꯩ ꯍꯥꯏꯒꯦ ꯇꯥꯎ, ꯉꯁꯥꯏ ꯑꯉꯥꯡ ꯑꯗꯨꯅ ꯅꯪꯉꯣꯟꯗ 'ꯏꯃꯥ, ꯑꯩꯅ ꯃꯩ ꯆꯥꯛꯇꯨꯅ ꯁꯤꯔꯕꯗꯤ ꯀꯌꯥꯝ ꯀꯞꯀꯅꯤ?' ꯍꯥꯏꯅ ꯍꯪꯉꯛꯄꯗꯨꯗ ꯅꯪꯅ 'ꯀꯞꯄꯣꯏ, ꯑꯩꯗꯤ ꯅꯣꯛꯀꯅꯤ' ꯍꯥꯏꯔꯝꯂꯕꯗꯤ ꯉꯁꯤ ꯆꯥꯛꯂꯤꯕ ꯃꯩꯁꯦ ꯆꯥꯛꯂꯝꯃꯣꯏ꯫ ꯃꯥꯗꯤ ꯅꯣꯏꯅ ꯀꯔꯝꯅ ꯋꯥꯒꯅꯤ, ꯀꯔꯝꯅ ꯃꯩꯆꯥꯛ ꯈꯥꯡꯒꯅꯤ ꯍꯥꯏꯅ ꯈꯟꯗꯨꯅꯇ ꯂꯩꯕꯅꯤ꯫ ꯉꯁꯤ ꯑꯁꯨꯛ ꯀꯟꯅ ꯆꯥꯛꯂꯤꯕ ꯃꯩ ꯑꯁꯤꯗ ꯀꯔꯤꯒꯤ ꯃꯥꯅ 'ꯑꯩ ꯃꯩ ꯆꯥꯛꯂꯦ, ꯀꯟꯕꯤꯌꯨ' ꯍꯥꯏꯗ꯭ꯔꯤꯕ ꯀꯔꯤꯒꯤꯅꯣ? ꯀꯔꯤꯒꯤ ꯀꯞꯄꯒꯤ ꯈꯣꯟꯖꯦꯜ ꯇꯥꯗ꯭ꯔꯤꯕꯅꯣ? ꯃꯗꯨ ꯄꯨꯝꯅꯃꯛ ꯅꯤꯡꯁꯤꯡꯉꯨ꯫ ꯑꯉꯥꯡꯗꯣ ꯑꯐꯕ ꯑꯉꯥꯡ ꯅꯠꯇꯦ꯫ ꯅꯈꯣꯏꯅ ꯃꯥꯕꯨ ꯁꯤꯈꯤꯕꯗ ꯇꯦꯡꯊꯥ ꯅꯥꯎ ꯑꯣꯏꯅ ꯀꯞꯂꯕꯗꯤ ꯅꯪꯒꯤ ꯁꯥꯒꯩꯗ ꯑꯃꯨꯛ ꯍꯜꯂꯛꯀꯅꯤ꯫ ꯑꯗꯨꯅ ꯀꯞꯀꯅꯨ ꯇꯣꯛꯂꯣ" ꯍꯥꯏꯅ ꯕꯩꯅ ꯍꯥꯏꯔꯛꯏ꯫ ꯑꯗꯨꯕꯨ ꯎꯃꯣꯅꯤꯗꯤ ꯌꯥꯝꯅ ꯄꯦꯟꯖꯈꯤꯗꯦ꯫ ꯃꯁꯤꯗꯒꯤ ꯉꯁꯥꯏ ꯑꯍꯥꯟꯕ ꯑꯉꯥꯡꯅ ꯁꯤꯈꯤꯕ ꯄꯨꯈ꯭ꯔꯤ ꯑꯗꯨꯁꯨ ꯕꯩꯒꯅ ꯑꯉꯥꯡ ꯃꯊꯪ ꯃꯊꯪ ꯁꯤꯔꯛꯑꯅꯤ ꯍꯥꯏꯕꯗꯒꯤ ꯐꯨꯝꯖꯤꯟꯈ꯭ꯔꯦ꯫ ꯑꯁꯨꯝꯅ ꯃꯇꯝ ꯈꯔ ꯍꯧꯈ꯭ꯔꯦ꯫ ꯅꯤꯡꯊꯦꯝꯖꯥꯎꯁꯨ ꯌꯨꯝ ꯑꯃ ꯂꯩꯀꯥꯏ ꯃꯌꯥꯝ ꯆꯪꯗꯅ ꯁꯥꯕꯤꯔꯦ꯫ ꯃꯁꯤꯗꯒꯤ ꯎꯃꯣꯅꯤ ꯑꯃꯨꯛ ꯍꯟꯅ ꯃꯤꯔꯣꯜꯂꯛꯈꯤ꯫ ꯃꯥꯅ ꯃꯤꯔꯣꯟꯕ ꯍꯧꯔꯛꯄꯗ ꯅꯤꯡꯊꯦꯝꯖꯥꯎꯅ ꯕꯩꯒꯗ ꯍꯥꯏꯔꯛꯏ, "ꯃꯇꯥꯎ, ꯍꯟꯗꯛ ꯎꯃꯣꯅꯤꯅ ꯃꯤꯔꯣꯜꯂꯛꯏꯕ ꯑꯉꯥꯡ ꯑꯁꯤꯁꯨ ꯍꯥꯟꯅꯒꯤ ꯑꯗꯨꯒꯨꯝꯅ ꯇꯧꯔꯛꯀꯗꯕꯔꯥ?" ꯍꯥꯏꯅ ꯍꯪꯈꯤ꯫ ꯕꯩꯒꯅ ꯅꯤꯡꯊꯦꯝꯖꯥꯎꯗ ꯍꯥꯏꯔꯛꯏ, "ꯃꯇꯥꯎ, ꯀꯩꯁꯨꯝꯇ ꯑꯗꯨꯒꯨꯝꯕ ꯇꯧꯔꯔꯣꯏ꯫ ꯍꯟꯗꯛꯀꯤ ꯑꯉꯥꯡ ꯑꯁꯤꯗꯤ ꯌꯥꯝꯅ ꯒ꯭ꯌꯥꯟ ꯇꯥꯕ, ꯄꯨꯛꯅꯤꯡ ꯂꯧꯁꯤꯡ ꯂꯩꯕ ꯑꯉꯥꯡ ꯑꯣꯏꯔꯒꯅꯤ꯫ ꯃꯊꯥ ꯁꯥꯔꯨꯅꯨꯗ" ꯍꯥꯏꯅ ꯍꯥꯏꯔꯛꯏ꯫ ꯃꯁꯤꯗꯒꯤ ꯎꯃꯣꯅꯤ ꯅꯨꯡꯁꯤꯔꯕ ꯃꯆꯥꯅꯨꯄꯥ ꯑꯃ ꯐꯪꯖꯔꯦ꯫ ꯎꯃꯣꯅꯤ ꯌꯥꯝꯅ ꯍꯔꯥꯎꯖꯈꯤ꯫ ꯍꯟꯗꯛ ꯐꯪꯖꯔꯤꯕ ꯃꯆꯥꯅꯨꯄꯥ ꯑꯁꯤꯅ ꯍꯥꯟꯅꯒꯤ ꯁꯤꯈꯤꯕ ꯑꯉꯥꯡ ꯑꯅꯤꯗꯨꯒꯤ ꯑꯍꯥꯡꯕꯗꯨ ꯃꯦꯟꯁꯤꯟꯈꯤ꯫ ꯃꯁꯤꯗꯒꯤ ꯑꯉꯥꯡ ꯑꯗꯨꯒꯤ ꯃꯃꯤꯡ ꯊꯧꯉꯝꯕ ꯍꯥꯏꯅ ꯀꯧꯔꯦ꯫ ꯃꯁꯤꯗꯒꯤ ꯊꯧꯉꯝꯕꯅ ꯄꯨꯡꯀꯛ ꯆꯥꯎꯔꯛꯄꯗ ꯊꯧꯉꯝꯕꯒꯤ ꯃꯅꯥꯎꯅꯨꯄꯥ ꯑꯃꯁꯨ ꯐꯪꯖꯔꯦ꯫ ꯎꯃꯣꯅꯤ ꯑꯃꯗꯤ ꯅꯤꯡꯊꯦꯝꯖꯥꯎ ꯌꯥꯝꯅ ꯍꯔꯥꯎ ꯅꯨꯡꯉꯥꯏꯅ ꯃꯆꯥꯅꯨꯄꯥ ꯑꯅꯤꯒꯤ ꯃꯇꯧ ꯌꯦꯡꯗꯨꯅ ꯂꯩꯈ꯭ꯔꯦ꯫ ꯑꯁꯨꯝꯅ ꯆꯍꯤ ꯀꯌꯥ ꯍꯧꯈ꯭ꯔꯦ, ꯃꯇꯝ ꯀꯌꯥ ꯂꯥꯟꯈ꯭ꯔꯦ꯫ ꯊꯧꯉꯝꯕꯒꯤ ꯃꯅꯥꯎꯅꯨꯄꯥꯗꯨꯁꯨ ꯇꯞꯅ ꯇꯞꯅ ꯆꯥꯎꯔꯛꯇꯨꯅ ꯍꯧꯖꯤꯛꯇꯤ ꯃꯌꯨꯝ ꯃꯀꯩ ꯄꯥꯜꯂꯦ꯫ ꯊꯧꯉꯝꯕꯗꯤ ꯌꯨꯝ ꯀꯩ ꯄꯥꯟꯈꯤꯗꯦ꯫ ꯃꯥꯗꯤ ꯃꯄꯥꯕꯨꯡꯒ ꯇꯤꯟꯅꯕ ꯃꯥꯏꯕ ꯕꯩꯒꯗ ꯂꯩꯋꯥ ꯇꯤꯟꯋꯥ ꯀꯌꯥ ꯇꯧꯗꯨꯅ ꯂꯩꯈꯤ꯫ ꯃꯉꯣꯟꯗ ꯌꯨꯝ ꯀꯩ ꯄꯥꯟꯕꯒꯤ ꯋꯥꯈꯜ ꯆꯪꯈꯤꯗꯦ꯫ ꯎꯃꯣꯅꯤ ꯑꯃꯗꯤ ꯅꯤꯡꯊꯦꯝꯖꯥꯎ ꯑꯍꯟ ꯃꯇꯝ ꯑꯣꯏꯔꯛꯇꯨꯅ ꯇꯥꯏꯕꯪ ꯁꯤꯟꯊꯥ ꯂꯣꯏꯗꯨꯅ ꯇꯥꯏꯕꯪ ꯁꯦꯝꯕ ꯃꯄꯨꯒꯤ ꯃꯅꯥꯛꯇ ꯆꯠꯈ꯭ꯔꯦ꯫ ꯃꯥꯏꯕ ꯕꯩꯒꯁꯨ ꯊꯧꯉꯝꯕꯗ ꯃꯥꯅ ꯍꯦꯛ ꯍꯩꯖꯕ ꯂꯩꯋꯥ ꯇꯤꯟꯋꯥ ꯄꯨꯝꯅꯃꯛ ꯇꯝꯕꯤꯔꯝꯃꯤ꯫ ꯂꯥꯏꯔꯤꯛ ꯀꯌꯥꯁꯨ ꯁꯤꯟꯅꯔꯝꯃꯤ꯫ ꯑꯁꯨꯝꯅ ꯕꯩꯒꯁꯨ ꯇꯥꯏꯕꯪ ꯊꯥꯗꯣꯛꯈ꯭ꯔꯦ꯫ ꯃꯁꯤꯗꯒꯤ ꯆꯍꯤ ꯈꯔ ꯍꯧꯈ꯭ꯔꯕ ꯃꯇꯨꯡ, ꯊꯧꯉꯝꯕꯒꯤ ꯃꯅꯥꯎꯅꯨꯄꯥꯒꯤ ꯅꯨꯄꯤ ꯑꯗꯣ ꯊꯥ ꯁꯨꯔꯛꯇꯨꯅ ꯅꯨꯡꯁꯤꯔꯕ ꯃꯆꯥꯅꯨꯄꯥ ꯑꯃ ꯄꯣꯛꯂꯝꯃꯤ꯫ ꯃꯇꯝ ꯑꯁꯤꯗ ꯊꯧꯉꯝꯕꯅ ꯃꯅꯥꯎꯅꯨꯄꯥꯗ ꯍꯥꯏꯔꯛꯏ, "ꯏꯅꯥꯎ ꯏꯕꯨꯡꯉꯣ ꯌꯥꯏꯐꯕ, ꯅꯪꯅ ꯍꯟꯗꯛ ꯐꯪꯖꯔꯤꯕ ꯅꯄꯥꯔꯤ ꯑꯁꯤ ꯅꯌꯥꯝꯕ ꯑꯩꯅ ꯇꯨꯡꯒꯤ ꯄꯣꯂꯣꯏ ꯌꯦꯡꯕꯗ ꯀꯌꯥ ꯐꯅ ꯎꯗꯦ꯫ ꯈꯣꯌꯨꯝ ꯐꯠꯇꯕ ꯇꯤꯟꯃꯨ ꯂꯥꯏꯃꯨꯒꯤ ꯁꯥꯌꯣꯟ ꯑꯣꯏꯅ ꯇꯧꯏꯅꯦ꯫ ꯑꯉꯥꯡ ꯑꯁꯤꯕꯨ ꯉꯁꯤꯃꯛ ꯃꯥꯡꯍꯟꯅꯕ ꯇꯧꯁꯤꯅꯦ꯫" ꯃꯌꯥꯝꯕꯒꯤ ꯋꯥꯗꯨꯗ ꯌꯥꯏꯐꯕ ꯌꯥꯝꯅꯗꯤ ꯌꯥꯅꯤꯡꯈꯤꯗꯦ, ꯑꯗꯨꯕꯨ ꯃꯌꯥꯝꯕꯅ ꯐꯠꯇꯦ ꯍꯥꯏꯔꯕꯅꯤꯅ ꯐꯔꯦ, ꯃꯥꯡꯍꯟꯈ꯭ꯔꯣ ꯍꯥꯏꯗꯨꯅ ꯌꯥꯏꯐꯕꯅ ꯑꯉꯥꯡ ꯑꯗꯨꯕꯨ ꯊꯧꯉꯝꯕꯗ ꯁꯤꯟꯅꯔꯦ꯫ ꯊꯧꯉꯝꯕꯅ ꯑꯉꯥꯡ ꯑꯗꯨꯕꯨ ꯃꯈꯧꯔꯤ ꯃꯦꯠꯇꯨꯅ ꯍꯥꯠꯇꯣꯛꯂꯝꯃꯤ꯫ ꯑꯗꯨꯒ ꯆꯐꯨ ꯑꯃꯗ ꯍꯥꯞꯇꯨꯅ ꯍꯋꯥꯏ ꯃꯪꯒꯜ ꯑꯀꯥꯕ ꯈꯔꯒ ꯅꯨꯡ ꯑꯃꯒ ꯄꯨꯗꯨꯅ ꯇꯨꯔꯦꯟ ꯃꯄꯥꯟꯗ ꯂꯥꯛꯂꯝꯃꯤ꯫ ꯃꯇꯝ ꯑꯁꯤꯗ ꯆꯐꯨ ꯃꯅꯨꯡꯗ ꯌꯥꯎꯔꯤꯕ ꯄꯣꯛꯄꯗ ꯉꯥꯏꯔꯤꯕ ꯊꯧꯉꯝꯕꯅ ꯃꯈꯧꯔꯤ ꯃꯦꯠꯇꯨꯅ ꯍꯥꯠꯇꯣꯛꯈ꯭ꯔꯕ ꯑꯉꯥꯡ ꯑꯗꯨꯅ ꯍꯥꯏꯔꯛꯏ, "ꯊꯧꯉꯝꯕ, ꯅꯪꯅ ꯑꯩꯕꯨ ꯍꯥꯠꯂꯤꯕ ꯀꯔꯤꯒꯤꯅꯣ? ꯑꯩꯅ ꯅꯉꯣꯟꯗ ꯀꯔꯤ ꯑꯀꯥꯏꯕ ꯄꯤꯈ꯭ꯔꯦ? ꯅꯪ ꯑꯩꯅ ꯂꯦꯝꯅ ꯈꯛ ꯊꯥꯔꯣꯏ꯫ ꯑꯩ ꯑꯃꯨꯛ ꯍꯜꯂꯛꯈꯤꯅꯤ" ꯍꯥꯏꯅ ꯆꯐꯨ ꯃꯅꯨꯡꯗꯒꯤ ꯍꯥꯏꯔꯛꯏ꯫ ꯊꯧꯉꯝꯕ ꯄꯨꯛꯅꯤꯡꯗ ꯑꯀꯤꯕ ꯑꯃꯠꯇ ꯌꯥꯎꯗꯅ ꯃꯆꯤꯟꯗ ꯂꯥꯏꯁꯣꯟ ꯀꯌꯥ ꯁꯣꯟꯗꯨꯅ ꯇꯨꯔꯦꯟ ꯇꯝꯅ ꯂꯥꯛꯂꯝꯃꯤ꯫ ꯇꯨꯔꯦꯟ ꯌꯧꯗꯨꯅ ꯑꯆꯧꯕ ꯀꯣꯝ ꯑꯃ ꯇꯧꯔꯦ, ꯑꯗꯨꯒ ꯆꯐꯨ ꯑꯗꯨꯒꯤ ꯃꯃꯥꯏꯗꯨ ꯐꯤ ꯑꯉꯧꯕꯅ ꯐꯤꯔꯣꯟ ꯇꯔꯦꯠ ꯊꯨꯞꯇꯨꯅ ꯈꯨꯝꯖꯤꯟꯒꯦ ꯍꯥꯏꯗꯨꯅ ꯅꯣꯟꯊꯔꯛꯄꯗ, ꯑꯉꯥꯡ ꯑꯗꯨ ꯊꯧꯉꯝꯕꯗ ꯃꯨꯟꯅ ꯌꯦꯡꯗꯨꯅ ꯂꯩꯔꯝꯃꯤ꯫ ꯃꯁꯤꯗꯒꯤ ꯊꯧꯉꯝꯕ ꯆꯐꯨ ꯑꯗꯨꯒꯤ ꯃꯃꯥꯏꯗꯨ ꯐꯤꯔꯣꯟ ꯇꯔꯦꯠ ꯑꯗꯨꯅ ꯈꯨꯝꯖꯤꯜꯂꯝꯃꯤ, ꯑꯗꯨꯒ ꯀꯣꯝ ꯑꯗꯨꯗ ꯊꯥꯗꯔꯒ ꯐꯨꯝꯖꯤꯜꯂꯦ꯫ ꯑꯗꯨꯒ ꯃꯥꯅ ꯄꯣꯔꯛꯄ ꯍꯋꯥꯏ ꯃꯪꯒꯜ ꯑꯗꯨ ꯂꯩꯃꯥꯏꯗ ꯐꯨꯝꯖꯤꯜꯂꯤ꯫ ꯊꯧꯉꯝꯕꯅ ꯍꯥꯏꯔꯛꯏ, "ꯍꯦ ꯐꯠꯇ꯭ꯔꯕ ꯂꯥꯏ, ꯅꯪꯅ ꯑꯩꯈꯣꯏꯒ ꯎꯅꯁꯦ ꯍꯥꯏꯕꯗꯣ ꯑꯩ ꯌꯥꯔꯦ꯫ ꯑꯗꯨꯕꯨ ꯑꯩꯅ ꯉꯁꯤ ꯊꯥꯔꯤꯕ ꯍꯋꯥꯏ ꯃꯪꯒꯜ ꯑꯀꯥꯕ ꯑꯁꯤꯅ ꯍꯧꯔꯛꯂꯕ, ꯑꯗꯨꯒ ꯑꯩꯅ ꯊꯝꯂꯤꯕ ꯅꯨꯡ ꯑꯁꯤ ꯇꯨꯝꯂꯕ ꯃꯇꯝ ꯑꯗꯨꯗ ꯊꯦꯡꯅꯁꯤ꯫ ꯃꯗꯨ ꯅꯠꯇ꯭ꯔꯤ ꯐꯥꯎꯕ ꯅꯈꯣꯏ ꯑꯩꯈꯣꯏꯒꯤ ꯏꯅꯥꯛꯇ ꯑꯃꯨꯛ ꯍꯟꯅ ꯂꯥꯛꯄ ꯌꯥꯗꯦ" ꯍꯥꯏꯅ ꯃꯇꯤꯟ ꯁꯤꯠꯆꯜꯂꯝꯂꯒ ꯍꯟꯅ ꯌꯦꯡꯂꯝꯗꯅ ꯌꯨꯝ ꯇꯝꯅ ꯂꯥꯛꯈꯤ꯫ ꯃꯁꯤꯗꯒꯤ ꯃꯇꯝ ꯈꯔ ꯂꯩꯔꯒ ꯌꯥꯏꯐꯕꯒꯤ ꯅꯨꯄꯤ ꯑꯗꯣ ꯑꯃꯨꯛ ꯍꯟꯅ ꯃꯤꯔꯣꯜꯂꯛꯂꯦ꯫ ꯑꯗꯨꯒ ꯍꯟꯗꯛꯇꯤ ꯃꯆꯥꯅꯨꯄꯥ ꯐꯥꯏꯕꯣꯛ ꯑꯣꯏꯅ ꯄꯣꯛꯂꯦ꯫ ꯑꯗꯨꯁꯨ ꯊꯧꯉꯝꯕꯅ ꯂꯥꯏ ꯐꯠꯇꯕꯒꯤ ꯁꯥꯏꯑꯣꯟꯅꯤ, ꯃꯥꯡꯍꯟꯅꯕ ꯇꯧ ꯍꯥꯏꯅ ꯍꯥꯏꯔꯛꯏ꯫ ꯍꯟꯗꯛꯇꯤ ꯌꯥꯏꯐꯕꯅ ꯃꯌꯥꯝꯕꯒꯤ ꯋꯥꯗꯨ ꯌꯥꯈꯤꯗꯦ꯫ ꯃꯁꯤꯗꯒꯤ ꯊꯧꯉꯝꯕꯅ ꯑꯉꯥꯡ ꯑꯅꯤ ꯑꯗꯨ ꯇꯨꯃꯤꯟꯅ ꯍꯨꯔꯥꯜꯂꯒ ꯍꯥꯠꯇꯣꯛꯇꯨꯅ ꯐꯨꯝꯖꯤꯟꯈꯤ꯫ ꯃꯁꯤꯗꯒꯤ ꯌꯥꯏꯐꯕꯅ ꯃꯌꯥꯝꯕ ꯊꯣꯡꯉꯝꯕꯕꯨ ꯍꯥꯠꯀꯅꯤ ꯍꯥꯏꯗꯨꯅ ꯊꯣꯡꯉꯝꯕꯕꯨ ꯀꯣꯏꯊꯤ ꯊꯤꯔꯛꯈꯤ꯫ ꯃꯇꯝ ꯑꯁꯤꯗ ꯊꯣꯡꯉꯝꯕ ꯃꯥꯒꯤ ꯌꯨꯝꯗ ꯃꯅꯥꯎꯅꯨꯄꯥ ꯑꯗꯨꯒꯤ ꯌꯥꯏꯐꯅꯕ, ꯃꯊꯪꯗꯗꯤ ꯑꯁꯤꯒꯨꯝꯕ ꯐꯠꯇꯕ ꯂꯥꯏꯁꯤꯡ ꯑꯁꯤꯒꯤ ꯁꯥꯌꯣꯜ ꯂꯥꯛꯇꯅꯕ ꯂꯥꯏ ꯈꯣꯏꯔꯝꯗꯨꯅ ꯂꯩꯔꯝꯃꯤ꯫ ꯌꯥꯏꯐꯕꯅ ꯌꯥꯝꯅ ꯁꯥꯎꯅ ꯊꯣꯡꯉꯝꯕꯗ ꯍꯥꯏꯔꯛꯏ, "ꯇꯥꯆꯧ, ꯇꯥꯆꯧꯅ ꯑꯩꯒꯤ ꯏꯆꯥꯁꯤꯡ ꯑꯁꯤꯕꯨ ꯑꯁꯨꯛ ꯌꯥꯝꯅ ꯀꯜꯂꯛꯂꯤꯕ ꯑꯁꯤꯕꯨ ꯀꯔꯤꯒꯤꯅꯣ? ꯇꯥꯆꯧꯁꯨ ꯑꯩꯅ ꯍꯧꯖꯤꯛ ꯑꯩꯅ ꯄꯥꯏꯔꯛꯂꯤꯕ ꯊꯥꯡ ꯑꯁꯤꯅ ꯊꯤꯟꯗꯨꯅ ꯍꯥꯠꯂꯒ ꯏꯆꯥꯁꯤꯡ ꯑꯗꯨꯒꯤ ꯃꯐꯝ ꯃꯅꯥꯛꯇ ꯐꯨꯝꯒꯅꯤ꯫" ꯃꯅꯥꯎꯅ ꯌꯥꯝꯅ ꯁꯥꯎꯅ ꯍꯥꯏꯔꯛꯄꯗꯨꯗ ꯊꯣꯡꯉꯝꯕꯅ ꯍꯥꯏꯔꯛꯏ, "ꯑꯇꯣꯝꯕ, ꯑꯃꯨꯛꯀ ꯇꯞꯊꯈꯣ꯫ ꯑꯩꯅ ꯅꯪꯒꯤ ꯃꯥꯡꯅꯅꯕ ꯁꯤꯟꯒꯗꯕ ꯅꯠꯇꯦ꯫ ꯐꯔꯦ, ꯅꯪꯅ ꯑꯩꯕꯨ ꯌꯥꯝꯅ ꯊꯥꯖꯗ꯭ꯔꯕꯗꯤ ꯉꯁꯤ ꯑꯍꯤꯡ ꯑꯁꯤ ꯅꯪꯒꯤ ꯅꯆꯥꯁꯤꯡ ꯑꯗꯨꯅ ꯐꯨꯝꯂꯤꯕ ꯃꯐꯝ ꯑꯗꯨꯗ ꯆꯠꯇꯨꯅ ꯃꯈꯣꯏꯅ ꯀꯔꯤ ꯀꯔꯤ ꯍꯥꯏꯅꯔꯤꯕ ꯍꯥꯏꯕꯗꯨ ꯇꯥꯔꯨꯔꯣ꯫ ꯑꯗꯨ ꯑꯣꯏꯔꯕꯗꯤ ꯅꯪ ꯑꯁꯦꯡꯕꯗꯣ ꯈꯪꯂꯒꯅꯤ꯫" ꯃꯁꯤꯗꯒꯤ ꯌꯥꯏꯐꯕ ꯁꯥꯎꯅꯤꯡꯕꯒꯤ ꯃꯌꯥꯏꯅ ꯑꯀꯤꯕ ꯑꯃꯠꯇ ꯂꯩꯇꯅ ꯃꯥꯒꯤ ꯃꯆꯥꯁꯤꯡ ꯑꯗꯨꯅ ꯐꯨꯝꯈꯤꯕ ꯃꯐꯝ ꯑꯗꯨꯗ ꯂꯥꯛꯂꯦ꯫ ꯃꯇꯝꯁꯤ ꯅꯨꯡꯁꯤꯠ ꯀꯟꯅ ꯀꯟꯅ ꯁꯤꯠꯂꯤ꯫ ꯄꯨꯡꯁꯨ ꯅꯨꯃꯤꯗꯥꯡꯒꯤ 12 ꯍꯦꯜꯂꯛꯂꯦ꯫ ꯃꯁꯤꯗꯒꯤ ꯌꯥꯏꯐꯕꯅ ꯃꯣꯡꯁꯣꯡ ꯑꯃꯗ ꯂꯨꯝꯗꯨꯅ ꯇꯨꯃꯤꯟꯅ ꯂꯩꯈꯤ꯫ ꯃꯁꯤꯗꯒꯤ ꯑꯉꯥꯡ ꯈꯔ ꯊꯣꯛꯂꯛꯇꯨꯅ ꯃꯊꯪ ꯃꯊꯪ ꯀꯧꯔꯛꯏ, "ꯑꯣ ꯇꯥꯆꯧ, ꯑꯣ ꯇꯌꯥꯏ, ꯊꯣꯔꯛꯑꯣ, ꯋꯥꯔꯤ ꯍꯧꯔꯁꯦ" ꯍꯥꯏꯅ ꯃꯊꯪ ꯃꯊꯪ ꯀꯧꯔꯛꯏ꯫ ꯃꯁꯤꯗꯒꯤ ꯑꯉꯥꯡ ꯃꯊꯪ ꯃꯊꯪ ꯊꯣꯔꯛꯏ꯫ ꯃꯇꯝ ꯑꯁꯤꯗ ꯌꯥꯏꯐꯕꯗꯣ ꯀꯤꯕꯅ ꯃꯈꯣꯡꯗꯒꯤ ꯃꯀꯣꯛ ꯐꯥꯎꯕ ꯇꯨ ꯆꯨꯡꯈꯤ꯫ ꯃꯁꯤꯗꯒꯤ ꯑꯉꯥꯡ ꯑꯃꯅ ꯍꯥꯏꯔꯛꯏ, "ꯇꯥꯆꯧꯅ ꯌꯥꯏꯐꯕꯒꯤ ꯃꯆꯥꯅꯤꯄꯥ ꯑꯣꯏꯅ ꯄꯣꯛꯂꯨꯕꯗꯨꯕꯨ ꯀꯔꯤꯒꯤꯅꯣ?" ꯃꯗꯨꯗ ꯑꯉꯥꯡ ꯑꯃꯅ ꯈꯨꯝꯂꯛꯏ, "ꯑꯩꯗꯤ ꯈꯔ ꯄꯨꯡꯀꯛ ꯆꯥꯎꯔꯛꯄ ꯀꯥꯟꯗ ꯏꯁꯤꯡꯗ ꯇꯥꯔꯒ ꯁꯤꯒꯦ ꯇꯧꯕꯅꯤ꯫ ꯑꯗ ꯃꯈꯣꯏꯅ ꯋꯥꯟꯊ ꯋꯥꯟꯊ ꯀꯞꯄꯗꯣ ꯎꯔꯒ ꯅꯣꯛꯀꯦ ꯇꯧꯕꯅꯤꯅꯦ꯫ ꯑꯗꯣ ꯃꯈꯣꯏꯒꯤ ꯃꯌꯥꯝꯕ ꯍꯩꯄꯥ ꯁꯥꯕꯗꯨꯅ ꯍꯥꯟꯅ ꯈꯪꯗꯣꯛꯈꯤꯗꯅ ꯑꯩꯕꯨ ꯍꯥꯠꯇꯣꯛꯂꯒ ꯃꯐꯝ ꯑꯁꯤꯗ ꯐꯨꯝꯂꯝꯂꯤꯁꯤꯅꯤ꯫ ꯁꯤꯗ ꯂꯩꯔꯤꯕ ꯅꯨꯡꯁꯤꯅ ꯇꯨꯝꯗ꯭ꯔꯤꯐꯥꯎ, ꯍꯋꯥꯏ ꯃꯪꯒꯜ ꯑꯀꯥꯕꯁꯤꯅ ꯍꯧꯗ꯭ꯔꯤꯐꯥꯎ ꯃꯈꯣꯏꯒ ꯑꯩꯒ ꯎꯅꯕ ꯌꯥꯔꯣꯏ ꯍꯥꯏꯔꯝꯂꯒ ꯆꯠꯈ꯭ꯔꯦ꯫ ꯌꯥꯝ ꯐꯠꯇꯕ ꯃꯤꯅꯤꯅꯦ ꯃꯗꯣ꯫ ꯑꯗꯣ ꯅꯣꯏꯅꯤꯅ ꯀꯔꯤꯒꯤ ꯌꯥꯏꯐꯕꯒꯤ ꯃꯆꯥ ꯑꯣꯏꯅ ꯄꯣꯛꯂꯨꯔꯤꯕ? ꯉꯁꯥꯏꯒꯤ ꯊꯣꯡꯉꯝꯕꯅ ꯍꯨꯔꯥꯜꯂꯒ ꯍꯥꯠꯇꯣꯛꯈꯤꯕ ꯑꯉꯥꯡ ꯑꯅꯤꯗꯨꯅ ꯍꯥꯏꯔꯛꯏ, "ꯑꯁ ꯇꯥꯆꯧ, ꯑꯩꯈꯣꯏꯅꯤꯁꯨꯅꯦ, ꯍꯌꯦꯡ ꯏꯕꯥꯅꯤꯅ ꯆꯥꯎꯔꯛꯑꯒ ꯏꯃꯥꯒ ꯕꯕꯥꯒꯅ ꯂꯧꯕꯨꯛ ꯆꯠꯈ꯭ꯔꯤꯉꯩꯗ ꯊꯥꯡ ꯑꯃ ꯄꯥꯏꯅꯔꯒ ꯌꯥꯟꯊꯠꯅꯔꯒ ꯍꯥꯠꯇꯣꯛꯅꯒꯦ ꯇꯧꯕꯅꯤ꯫ ꯏꯕꯥꯅꯤꯒꯤ ꯏꯍꯤꯡ ꯅꯥꯍꯤꯡ ꯃꯌꯥꯝꯗꯨ ꯎꯕꯗ ꯃꯈꯣꯏꯅ ꯋꯥꯟꯊ ꯋꯥꯟꯊ ꯀꯞꯄꯗꯣ ꯌꯦꯡꯉꯒ ꯅꯣꯛꯀꯦ ꯇꯧꯕꯅꯤ꯫ ꯑꯗꯣ ꯃꯈꯣꯏꯒꯤ ꯃꯌꯥꯝꯕꯗꯨꯅ ꯏꯕꯥꯅꯤꯕꯨ ꯇꯨꯃꯤꯟꯅ ꯍꯨꯔꯥꯜꯂꯒ ꯍꯥꯠꯇꯣꯛꯂꯒ ꯃꯐꯝꯁꯤꯗ ꯐꯨꯝꯂꯝꯂꯤꯁꯤꯅꯤ꯫ ꯑꯗꯨꯒ ꯍꯋꯥꯏ ꯑꯀꯥꯕ ꯅꯨꯡꯁꯤ ꯊꯅꯝꯃꯒ ꯆꯠꯈ꯭ꯔꯦ꯫ ꯌꯥꯝꯅ ꯆꯥꯛꯏꯗ꯫" ꯑꯁꯨꯝꯅ ꯃꯈꯣꯏꯅ ꯁꯥꯟꯅꯔꯤꯕ ꯋꯥꯔꯤꯗꯨꯗ ꯌꯥꯏꯐꯕ ꯒ꯭ꯌꯥꯟ ꯇꯥꯔꯛꯇꯨꯅ ꯌꯨꯝꯂꯣꯝꯗ ꯀꯟꯅ ꯆꯦꯜꯂꯛꯂꯦ꯫ ꯑꯗꯨꯒ ꯃꯥꯒꯤ ꯅꯨꯄꯤꯗ ꯄꯥꯎ ꯄꯨꯝꯅꯃꯛ ꯇꯝꯈꯤ꯫ ꯃꯁꯤꯗꯒꯤ ꯅꯣꯡꯉꯥꯜꯂꯒ ꯌꯥꯏꯐꯕꯅ ꯃꯌꯥꯝꯕꯗ ꯂꯥꯜꯂꯦ ꯍꯥꯏꯅ ꯈꯨꯔꯨꯝꯖꯔꯦ꯫ ꯃꯁꯤꯗꯒꯤ ꯊꯣꯡꯉꯝꯕꯅꯁꯨ "ꯀꯩꯁꯨ ꯈꯜꯂꯨꯔꯅꯨ, ꯍꯧꯖꯤꯛꯇꯤ ꯍꯧꯈ꯭ꯔꯦ" ꯍꯥꯏꯗꯨꯅ ꯉꯥꯛꯄꯤꯔꯦ꯫ ꯃꯁꯤꯗꯒꯤ ꯌꯥꯏꯐꯕ ꯑꯉꯥꯡ ꯑꯃ ꯐꯪꯖꯔꯦ꯫ ꯍꯟꯗꯛꯇꯤ ꯑꯐꯕ ꯑꯉꯥꯡ ꯑꯣꯏꯒꯅꯤ ꯍꯥꯏꯕꯗꯒꯤ ꯌꯥꯝꯅ ꯆꯥꯎꯅ ꯁꯣꯁꯇꯤ ꯄꯨꯖꯥ ꯇꯧꯖꯗꯨꯅ ꯍꯔꯥꯎ ꯅꯨꯡꯉꯥꯏꯕ ꯐꯣꯡꯗꯣꯛꯈ꯭ꯔꯦ꯫ ꯑꯁꯨꯝꯅ ꯃꯈꯣꯏ ꯅꯨꯡꯉꯥꯏ ꯌꯥꯏꯐꯅ ꯄꯥꯟꯈ꯭ꯔꯦ꯫ ꯋꯥꯔꯤ ꯑꯁꯤ ꯃꯇꯥꯡ ꯑꯁꯤꯗ ꯂꯣꯏꯖꯔꯦ꯫ ꯋꯥꯔꯤ ꯑꯁꯤꯗ ꯁꯣꯏꯈꯤꯕ ꯂꯥꯟꯈꯤꯕ ꯀꯌꯥ ꯌꯥꯎꯔꯕꯁꯨ ꯇꯥꯕꯤꯔꯤꯕ ꯃꯊꯪꯒꯤ ꯋꯥꯔꯤꯁꯤ ꯑꯃꯨꯛ ꯃꯌꯥꯝ ꯄꯨꯟꯅ ꯇꯥꯃꯤꯟꯅꯁꯤ꯫ ꯃꯌꯥꯝꯕꯨ ꯏꯀꯣꯛ ꯅꯣꯟꯅ ꯈꯣꯏꯔꯨꯝꯖꯔꯤ꯫ ꯉꯁꯤꯗꯤ ꯃꯌꯥꯝꯒꯤꯗꯃꯛꯇ ꯃꯅꯤꯄꯨꯔꯤ ꯐꯨꯡꯒꯥ ꯋꯥꯔꯤ ꯑꯃ ꯄꯨꯗꯨꯅ ꯂꯥꯛꯆꯔꯤ꯫ ꯐꯨꯡꯒꯥ ꯋꯥꯔꯤ ꯑꯁꯤꯒꯤ ꯃꯃꯤꯡ ꯏꯄꯨ ꯌꯣꯡꯒꯤ ꯂꯩꯐꯥꯎ꯫ ꯊꯥꯏꯅ ꯃꯃꯥꯡꯉꯩꯗ ꯈꯨꯡꯒꯪ ꯑꯃꯗ ꯈꯣꯡꯅꯦꯝ ꯀꯧꯕ ꯃꯤ ꯌꯥꯝꯅ ꯄꯤꯛꯄ, ꯍꯦꯛ ꯌꯦꯡꯕꯗ ꯌꯣꯡ ꯃꯥꯟꯕ, ꯌꯥꯝꯅ ꯁꯤꯡꯕ ꯑꯍꯜ ꯑꯃ ꯂꯩꯔꯝꯃꯤ꯫ ꯃꯤꯌꯥꯝꯅ ꯃꯍꯥꯛꯄꯨ ꯐꯥꯒꯤ ꯑꯣꯏꯅ ꯏꯄꯨ ꯌꯣꯡ ꯍꯥꯏꯅ ꯀꯧꯔꯝꯃꯤ꯫ ꯈꯣꯡꯅꯦꯝꯒꯤ ꯅꯨꯄꯤ ꯑꯗꯨ ꯑꯉꯛꯄ ꯂꯥꯏꯅꯥ ꯑꯃꯅ ꯃꯇꯝ ꯁꯥꯡꯅ ꯅꯥꯔꯛꯂꯝꯃꯤ꯫ ꯈꯣꯡꯅꯦꯝꯒꯤ ꯅꯨꯄꯤ ꯑꯁꯤ ꯑꯉꯛꯄ ꯂꯥꯏꯅꯥ ꯑꯃꯅ ꯅꯥꯔꯦ ꯍꯥꯏꯕꯁꯤ ꯃꯤꯑꯣꯏ ꯑꯃꯠꯇꯅ ꯈꯪꯂꯝꯗꯦ꯫ ꯑꯗꯨꯕꯨ ꯈꯣꯡꯅꯦꯝꯅ ꯀꯔꯤꯒꯨꯝꯕ ꯊꯕꯛ ꯆꯠꯊꯣꯛꯄ ꯇꯥꯔꯕꯗꯤ ꯃꯥꯒꯤ ꯅꯨꯄꯤꯒꯤ ꯑꯅꯥꯕꯒꯤ ꯃꯑꯣꯡ ꯑꯗꯨ ꯌꯥꯝꯅ ꯃꯨꯟꯅ ꯌꯦꯡꯂꯒ ꯆꯠꯊꯣꯛꯂꯝꯃꯤ꯫ ꯀꯔꯤꯒꯨꯝꯕ ꯈꯣꯡꯅꯦꯝꯒꯤ ꯅꯨꯄꯤꯒꯤ ꯃꯕꯨꯛ ꯑꯗꯨ ꯌꯥꯝꯅ ꯀꯟꯅ ꯌꯦꯛꯄ ꯊꯤꯟꯕ ꯇꯧꯔꯕꯗꯤ ꯂꯩꯕꯥꯛ ꯑꯗꯨꯗ ꯅꯣꯡ ꯈꯣꯡꯕ ꯑꯈꯥꯛ ꯑꯔꯥꯎ ꯌꯥꯝꯅ ꯇꯧꯔꯝꯃꯤ꯫ ꯑꯗꯨꯒ ꯈꯣꯡꯅꯦꯝꯒꯤ ꯅꯨꯄꯤꯒꯤ ꯃꯕꯨꯛ ꯑꯗꯨꯅ ꯌꯥꯝꯅ ꯋꯥꯡꯅ ꯀꯟꯈꯠꯂꯒ ꯅꯥꯍꯦꯔꯕꯗꯤ ꯅꯣꯡ ꯍꯦꯛꯇ ꯇꯥꯔꯝꯃꯤ꯫ ꯅꯣꯡꯃꯗꯤ ꯏꯀꯪ ꯊꯥꯒꯤ ꯅꯨꯡꯊꯤꯜ ꯄꯣꯕꯣꯞ ꯑꯃꯗ ꯅꯨꯡꯁꯥꯅ ꯂꯋꯥꯏ ꯁꯥꯠꯄ ꯃꯈꯩ ꯁꯥꯔꯝꯃꯤ꯫ ꯑꯇꯤꯌꯥ ꯁꯤꯟꯕ ꯊꯨꯡꯅ ꯌꯦꯡꯕꯗ ꯂꯩꯆꯤꯜ ꯅꯣꯡꯐꯥꯏ ꯃꯆꯦꯠ ꯑꯃ ꯐꯥꯎꯕ ꯊꯥꯡꯕ ꯎꯗ꯭ꯔꯦ꯫ ꯃꯇꯝ ꯑꯗꯨꯗ ꯈꯣꯡꯅꯦꯝꯅ ꯀꯩꯊꯦꯜ ꯆꯠꯂꯨꯒꯦ ꯈꯜꯗꯨꯅ ꯃꯥꯒꯤ ꯅꯨꯄꯤꯒꯤ ꯃꯅꯥꯛꯇ ꯆꯪꯂꯛꯄ ꯃꯇꯝꯗꯗꯤ ꯃꯥꯒꯤ ꯅꯨꯄꯤꯒꯤ ꯃꯕꯨꯛ ꯑꯗꯨ ꯑꯉꯛꯄ ꯐꯪꯅ ꯋꯥꯡꯅ ꯀꯟꯈꯠꯂꯗꯨꯅ ꯑꯅꯥꯕꯒꯤ ꯆꯩꯅꯥ ꯈꯥꯡꯕꯒꯤ ꯅꯥꯍꯦꯗꯨꯅ ꯂꯩꯔꯝꯂꯦ꯫ ꯃꯗꯨ ꯎꯕꯗ ꯈꯣꯡꯅꯦꯝꯅ ꯈꯣꯡꯎꯞ ꯕꯨꯠ ꯑꯃ ꯇꯣꯡꯁꯤꯜꯂꯤ, ꯔꯦꯟꯀꯣꯠ ꯑꯃ ꯂꯤꯠꯁꯤꯜꯂꯒ ꯁꯥꯇꯤꯟ ꯑꯆꯧꯕ ꯑꯃ ꯃꯈꯨꯠꯇ ꯄꯥꯏꯔꯒ ꯀꯩꯊꯦꯜ ꯇꯝꯅ ꯂꯥꯛꯂꯝꯃꯤ꯫ ꯅꯨꯡꯁꯥ ꯃꯔꯛ ꯑꯗꯨꯗ ꯈꯣꯡꯅꯦꯝꯒꯤ ꯇꯧꯔꯛꯂꯤꯕ ꯃꯇꯧ ꯑꯗꯨ ꯎꯔꯨꯔꯒ ꯂꯝꯕꯤꯗ ꯆꯠꯂꯝꯕ, ꯀꯩꯊꯦꯜꯗ ꯂꯩꯔꯝꯕ ꯂꯩꯁꯥꯕꯤ ꯄꯥꯈꯪ ꯑꯃꯗꯤ ꯅꯨꯄꯤ ꯑꯉꯥꯡ ꯄꯨꯝꯅꯃꯛꯅ ꯅꯣꯛꯅꯗꯨꯅ ꯀꯔꯦꯝꯅꯕꯒ ꯂꯣꯏꯅꯅ "ꯏꯄꯨ ꯌꯣꯡ, ꯅꯪꯕꯨ ꯉꯥꯎꯔꯕ꯭ꯔꯣ?" ꯍꯥꯏꯅ ꯈꯨꯕꯥꯛ ꯈꯨꯗꯨꯅ ꯅꯣꯛꯅꯩ꯫ ꯃꯗꯨꯗ ꯈꯣꯡꯅꯦꯝꯅ ꯏꯪꯅ ꯇꯞꯅ ꯍꯥꯏꯔꯛꯏ, "ꯏꯕꯨꯡꯉꯣ ꯈꯣꯏ, ꯏꯕꯦꯝꯃ ꯈꯣꯏ, ꯆꯠꯂꯨ ꯆꯠꯂꯨ, ꯅꯌꯨꯝ ꯌꯧꯅꯕ ꯅꯣꯡ ꯆꯨꯔꯛꯂꯒꯗꯕꯅꯤꯀꯣ꯫" ꯑꯁꯨꯝꯅ ꯑꯁꯨꯝ ꯍꯥꯏꯔꯝꯂꯒ ꯀꯩꯊꯦꯜ ꯇꯝꯅ ꯅꯣꯛ ꯅꯣꯛꯇꯨꯅ ꯆꯪꯁꯤꯜꯂꯤ꯫ ꯍꯥꯏꯕꯒ ꯇꯧꯕꯒ ꯉꯥꯏꯍꯥꯛꯀꯤ ꯃꯅꯨꯡꯗ ꯅꯣꯡꯅ ꯋꯥ ꯋꯥ ꯇꯥꯔꯛꯂꯝꯃꯤ꯫ ꯑꯇꯤꯌꯥ ꯁꯤꯟꯕ ꯊꯨꯡꯅ ꯅꯣꯡꯅ ꯀꯨꯞꯁꯤꯟꯈꯤꯔꯝꯃꯤ꯫ ꯐꯤꯕꯝ ꯑꯗꯨ ꯎꯕꯗ ꯃꯤꯌꯥꯝꯅ ꯉꯛꯄ ꯑꯃꯒ ꯂꯣꯏꯅꯅ ꯈꯣꯡꯅꯦꯝꯗ ꯍꯪꯂꯛꯏ, "ꯏꯄꯨ, ꯅꯪꯅ ꯃꯇꯧ ꯀꯔꯝꯅ ꯅꯣꯡ ꯇꯥꯒꯅꯤ ꯍꯥꯏꯕ ꯑꯁꯤ ꯈꯪꯂꯤꯕꯅꯣ? ꯏꯄꯨꯗꯤ ꯍꯥꯟꯅ ꯈꯪꯕꯅꯤꯅ ꯁꯥꯇꯤꯟ ꯇꯨꯞꯇꯨꯅ ꯂꯥꯛꯂꯕꯅꯤꯅ ꯅꯣꯡꯁꯨ ꯆꯣꯠꯇ꯭ꯔꯦ꯫ ꯑꯩꯈꯣꯏꯗꯤ ꯈꯪꯗꯕꯅꯤꯅ ꯅꯣꯡꯅ ꯂꯣꯏꯅ ꯆꯣꯠꯂꯦꯗꯣ꯫" ꯈꯣꯡꯅꯦꯝꯅ ꯅꯣꯛꯂꯒ ꯈꯨꯝꯂꯛꯏ, "ꯑꯩꯗꯤ ꯍꯦꯛꯇ ꯈꯪꯉꯤ꯫ ꯑꯩꯁꯨ ꯑꯃꯥꯏꯕ ꯑꯃꯥꯏꯕꯤꯒꯨꯝꯅ ꯂꯥꯏꯒ ꯉꯥꯏꯍꯥꯛ ꯂꯩꯇꯅ ꯋꯥꯔꯤ ꯁꯥꯟꯅꯔꯤꯕꯅꯤꯅꯦ꯫" ꯑꯁꯨꯝꯅ ꯍꯥꯏꯔꯛꯄꯗ ꯈꯣꯡꯅꯦꯝꯗꯣ ꯃꯤꯌꯥꯝꯅ ꯂꯩꯋꯥ ꯁꯥꯟꯅꯕ ꯑꯃꯥꯏꯕꯅꯤ ꯍꯥꯏꯅ ꯈꯟꯈ꯭ꯔꯦ꯫ ꯑꯁꯨꯝꯅ ꯃꯇꯝ ꯈꯔ ꯍꯧꯈ꯭ꯔꯦ꯫ ꯅꯣꯡꯃ ꯑꯃꯨꯛ ꯈꯣꯡꯅꯦꯝꯅ ꯀꯩꯊꯦꯜꯗ ꯆꯠꯂꯝꯗꯥꯏꯗ ꯃꯥꯒꯤ ꯅꯨꯄꯤꯒꯤ ꯃꯅꯥꯛꯇ ꯆꯪꯁꯤꯜꯂꯒ ꯑꯅꯥꯕꯒꯤ ꯂꯥꯏꯑꯣꯡ ꯌꯦꯡꯂꯝꯃꯤ꯫ ꯃꯇꯝ ꯑꯗꯨꯗ ꯈꯣꯡꯅꯦꯝꯒꯤ ꯅꯨꯄꯤꯗꯣ ꯌꯥꯝꯅ ꯀꯟꯅ ꯌꯦꯛꯄ ꯊꯤꯟꯕ ꯇꯧꯔꯝꯃꯤ꯫ ꯑꯗꯨꯕꯨ ꯃꯕꯨꯛꯇꯤ ꯀꯟꯈꯠꯂꯝꯗꯦ꯫ ꯃꯔꯝ ꯑꯗꯨꯅ ꯅꯣꯡ ꯃꯪꯂꯕꯁꯨ ꯅꯣꯡꯗꯤ ꯇꯥꯔꯣꯏ ꯍꯥꯏꯕ ꯈꯣꯡꯅꯦꯝꯅ ꯈꯪꯂꯝꯃꯤ꯫ ꯃꯔꯝ ꯑꯗꯨꯅ ꯐꯤ ꯑꯄꯥꯕ ꯑꯃꯟꯕ ꯑꯃ ꯁꯦꯠꯂꯒ ꯈꯥꯎ ꯑꯃ ꯃꯈꯨꯠꯇ ꯄꯥꯏꯔꯒ ꯀꯩꯊꯦꯜ ꯇꯝꯅ ꯂꯥꯛꯂꯝꯃꯤ꯫ ꯑꯇꯤꯌꯥ ꯄꯨꯝꯕ ꯑꯃꯨꯕ ꯅꯣꯡꯒꯤ ꯃꯄꯩꯅ ꯀꯨꯞꯁꯤꯜꯂꯝꯃꯤ꯫ ꯃꯔꯝ ꯑꯗꯨꯅ ꯂꯝꯕꯤꯗ ꯂꯥꯛꯄ ꯃꯤ ꯄꯨꯝꯅꯃꯛ ꯁꯥꯇꯤꯟ ꯑꯃꯃꯝ ꯃꯈꯨꯠꯇ ꯄꯥꯏꯗꯨꯅ ꯆꯠꯅꯔꯝꯃꯤ꯫ ꯃꯤꯌꯥꯝ ꯑꯗꯨꯅ ꯈꯣꯡꯅꯦꯝꯗ ꯍꯥꯏꯔꯛꯏ, "ꯏꯄꯨ ꯌꯣꯡ, ꯅꯪꯗꯤ ꯅꯣꯡ ꯃꯪꯕ ꯅꯨꯃꯤꯠ ꯑꯁꯤꯗꯅ ꯁꯥꯇꯤꯟ ꯄꯨꯗ꯭ꯔꯕꯣ?" ꯃꯇꯝ ꯑꯗꯨꯗ ꯈꯣꯡꯅꯦꯝꯅ ꯈꯨꯝꯂꯝꯃꯤ, "ꯃꯤꯌꯥꯝ ꯄꯨꯝꯅꯃꯛ ꯅꯣꯡ ꯀꯩꯁꯨ ꯇꯥꯔꯣꯏꯗ, ꯁꯥꯇꯤꯟ ꯄꯨꯔꯨꯅꯨ, ꯋꯥꯅꯅꯕꯅꯤ꯫" ꯑꯁꯤ ꯍꯥꯏꯔꯝꯂꯒ ꯃꯍꯧꯁꯥꯒꯨꯝ ꯈꯣꯡꯅꯦꯝꯗꯣ ꯅꯣꯛ ꯅꯣꯛꯇꯨꯅ ꯆꯠꯈ꯭ꯔꯦ꯫ ꯅꯨꯃꯤꯠ ꯑꯗꯨꯁꯨ ꯅꯣꯡ ꯃꯔꯤꯛ ꯑꯃ ꯐꯥꯎꯕ ꯇꯥꯔꯝꯗꯅ ꯅꯨꯡꯁꯥ ꯑꯃꯨꯛ ꯁꯥꯗꯣꯔꯛꯂꯦ꯫ ꯃꯇꯧ ꯑꯗꯨ ꯎꯕꯗ ꯃꯤꯌꯥꯝ ꯑꯗꯨꯅ ꯏꯄꯨ ꯌꯣꯡ ꯑꯁꯤ ꯌꯥꯝꯅ ꯍꯩꯕ ꯑꯃꯥꯏꯕ ꯑꯃꯅꯤ ꯍꯥꯏꯅ ꯋꯥ ꯋꯥ ꯂꯥꯎꯅ ꯉꯥꯡꯅꯕ ꯍꯧꯔꯛꯂꯦ꯫ ꯅꯣꯡꯃ ꯑꯃꯨꯛ ꯈꯣꯡꯅꯦꯝꯒꯤ ꯅꯨꯄꯤ ꯑꯗꯨ ꯃꯕꯨꯛ ꯌꯥꯝꯅ ꯀꯟꯅ ꯀꯪꯂꯝꯃꯤ꯫ ꯃꯔꯝ ꯑꯗꯨꯅ ꯑꯈꯥꯛ ꯑꯔꯥꯎ ꯇꯧꯒꯅꯤ ꯍꯥꯏꯕ ꯈꯣꯡꯅꯦꯝꯅ ꯍꯥꯟꯅ ꯃꯨꯟꯅ ꯈꯪꯂꯝꯃꯤ꯫ ꯈꯣꯡꯅꯦꯝꯅ ꯂꯝꯕꯤꯗ ꯆꯠꯅ ꯆꯠꯅ ꯂꯝꯕꯤꯗ ꯂꯩꯔꯝꯕ ꯑꯉꯥꯡꯁꯤꯡꯗ ꯑꯃꯗꯤ ꯃꯃꯥꯅ ꯄꯨꯗꯨꯅ ꯄꯨꯔꯛꯄ ꯑꯉꯥꯡꯒꯤ ꯃꯃꯥꯁꯤꯡꯗ ꯍꯥꯏꯔꯝꯃꯤ, "ꯑꯉꯥꯡꯁꯤꯡ, ꯅꯈꯣꯏ ꯄꯨꯝꯅꯃꯛ ꯅꯌꯨꯝꯗ ꯆꯠꯅꯔꯣ, ꯑꯈꯥꯛ ꯑꯔꯥꯎ ꯇꯧꯒꯗꯧꯔꯤ ꯍꯩ꯫ ꯑꯗꯨꯒ ꯏꯕꯦꯝꯃ, ꯅꯈꯣꯏꯅ ꯄꯨꯔꯤꯕ ꯑꯉꯥꯡꯁꯤꯡꯗꯣ ꯇꯨꯝꯍꯟꯒꯅꯨ꯫ ꯑꯈꯥꯛ ꯑꯔꯥꯎ ꯇꯧꯕꯗ ꯈꯪꯈ꯭ꯔꯕꯗꯤ ꯐꯠꯇꯦ꯫" ꯍꯥꯏꯕꯒ ꯇꯧꯕꯒ ꯉꯥꯏꯍꯥꯛꯀꯤ ꯃꯇꯨꯡꯗ ꯑꯇꯤꯌꯥꯗ ꯅꯣꯡ ꯃꯇꯨꯝ ꯃꯇꯨꯝ ꯊꯦꯡꯒꯥꯏꯅꯔꯛꯇꯨꯅ ꯑꯈꯥꯛ ꯑꯔꯥꯎ ꯇꯧꯔꯛꯂꯦ꯫ ꯑꯁꯤꯒꯨꯝꯂꯕ ꯈꯣꯡꯅꯦꯝꯒꯤ ꯃꯇꯧ ꯑꯁꯤꯗ ꯃꯤꯌꯥꯝ ꯄꯨꯝꯅꯃꯛꯅ ꯈꯣꯡꯅꯦꯝꯕꯨ ꯂꯩꯋꯥ ꯍꯩꯕ ꯑꯐꯥꯎꯕ ꯑꯃꯥꯏꯕꯅꯤ ꯍꯥꯏꯅ ꯊꯥꯖꯅꯈ꯭ꯔꯦ꯫ ꯃꯇꯝ ꯈꯔ ꯂꯩꯔꯒ ꯃꯧ ꯅꯍꯥ ꯑꯃ ꯈꯣꯡꯅꯦꯝꯒꯤ ꯌꯨꯝꯗ ꯍꯣꯕꯦ ꯍꯣꯕꯦ ꯂꯥꯛꯂꯒ ꯀꯞꯇꯨꯅ ꯍꯥꯏꯔꯔꯦ, "ꯏꯄꯨ ꯌꯣꯡ, ꯅꯃꯧꯒꯤ ꯁꯅꯥ ꯈꯨꯗꯣꯞ ꯑꯃ ꯃꯐꯝ ꯈꯪꯗꯅ ꯃꯥꯡꯈ꯭ꯔꯦ꯫ ꯑꯗꯨꯅ ꯏꯄꯨꯅ ꯂꯩꯋꯥ ꯇꯧꯗꯨꯅ ꯈꯨꯗꯣꯞ ꯑꯗꯣ ꯀꯗꯥꯏꯗ ꯂꯩꯕꯒꯦ ꯍꯥꯏꯕꯗꯨ ꯑꯃꯨꯛꯇ ꯌꯦꯡꯕꯤꯌꯨ꯫" ꯃꯧ ꯅꯍꯥ ꯑꯗꯨꯒꯤ ꯃꯇꯧ ꯎꯕꯗ ꯈꯣꯡꯅꯦꯝ ꯑꯗꯣ ꯂꯩꯋꯥꯗꯤ ꯍꯩꯇꯕꯅꯤꯅ ꯉꯥꯏꯍꯥꯛ ꯋꯥꯈꯜ ꯇꯧꯔꯒ ꯏꯆꯝ ꯆꯝꯅ ꯍꯥꯏꯔꯛꯏ, "ꯏꯕꯦꯝꯃ, ꯀꯩꯁꯨ ꯄꯥꯈꯠꯈꯤꯒꯅꯨꯗ꯫ ꯆꯠꯂꯨ, ꯆꯠꯂꯨ꯫ ꯀꯣꯟ ꯐꯦꯡꯐꯝꯗ ꯀꯔꯤꯗ ꯑꯃꯨꯛꯇ ꯌꯦꯡꯂꯨꯆꯣ꯫ ꯐꯪꯗ ꯐꯪꯗ꯭ꯔꯒ ꯏꯄꯨꯁꯨ ꯂꯥꯛꯀꯦ꯫ ꯊꯤꯕꯗꯣ ꯌꯥꯎꯔꯒꯦꯀꯣ꯫" ꯈꯣꯡꯅꯦꯝꯒꯤ ꯋꯥꯗꯨ ꯃꯧ ꯅꯍꯥ ꯑꯗꯨꯅ ꯂꯩꯋꯥꯅꯤ ꯈꯟꯈ꯭ꯔꯦ꯫ ꯑꯗꯨꯅ ꯈꯨꯗꯛꯇ ꯆꯠꯇꯨꯅ ꯀꯣꯟ ꯐꯦꯡꯐꯝꯗ ꯌꯦꯡꯂꯨꯕꯗꯗꯤ ꯁꯅꯥ ꯈꯨꯗꯣꯞ ꯑꯗꯣ ꯂꯩꯔꯝꯂꯦ꯫ ꯑꯁꯨꯝꯅ ꯆꯥꯟꯅꯔꯨꯕꯗꯒꯤ ꯁꯅꯥ ꯈꯨꯗꯣꯞ ꯐꯪꯂꯕ ꯃꯧ ꯅꯍꯥ ꯑꯗꯨꯅ ꯃꯤꯌꯥꯝꯗ ꯋꯥꯔꯤ ꯇꯧꯕꯗꯒꯤ ꯈꯣꯡꯅꯦꯝꯒꯤ ꯃꯤꯡꯆꯠ ꯈꯨꯜ ꯄꯨꯝꯅꯃꯛꯇ ꯈꯪꯅꯔꯛꯂꯦ꯫ ꯅꯣꯡꯃ ꯑꯃꯨꯛ ꯂꯧꯃꯤ ꯑꯃ ꯂꯥꯛꯇꯨꯅ ꯃꯥꯒꯤ ꯁꯟ ꯂꯥꯕ ꯑꯃ ꯃꯥꯡꯈ꯭ꯔꯦ, ꯊꯤꯕ ꯈꯪꯗ꯭ꯔꯦ, ꯂꯩꯋꯥ ꯇꯧꯗꯨꯅ ꯑꯃꯨꯛꯇ ꯌꯦꯡꯕꯤꯌꯨ ꯍꯥꯏꯔꯔꯦ꯫ ꯂꯧꯃꯤ ꯑꯗꯨꯒꯤ ꯋꯥ ꯇꯥꯔꯒ ꯈꯣꯡꯅꯦꯝꯅ ꯅꯣꯛꯂꯒ ꯍꯥꯏꯔꯛꯏ, "ꯁꯒꯣꯜ ꯃꯁꯛ ꯈꯪꯂꯕ ꯁꯟꯅ ꯈꯛ ꯃꯥꯡꯕ ꯍꯧꯅꯗꯦꯗ ꯑꯇꯣ꯫ ꯅꯨꯡꯁꯥ ꯊꯤꯔꯨꯅꯨ, ꯉꯁꯤ ꯅꯣꯡꯃ ꯅꯤꯅꯤꯁꯤꯗ ꯂꯥꯛꯀꯅꯤꯗ꯫ ꯆꯠꯂꯣ, ꯆꯠꯂꯣ꯫" ꯂꯧꯃꯤ ꯑꯗꯨꯒꯤ ꯄꯨꯛꯅꯤꯡ ꯐꯥꯊꯔꯗꯨꯅ ꯏꯆꯝ ꯆꯝꯅ ꯊꯦꯝꯖꯤꯟꯈꯤꯕ ꯈꯛꯇꯅꯤ꯫ ꯍꯟꯗꯛꯁꯨ ꯂꯧꯃꯤ ꯑꯗꯨꯅ ꯌꯨꯝꯗ ꯍꯟꯗꯨꯅ ꯅꯨꯃꯤꯠ ꯅꯤꯅꯤ ꯂꯩꯔꯒ ꯁꯟ ꯑꯗꯣ ꯆꯥꯟꯅꯔꯗꯨꯅ ꯃꯇꯣꯝꯇ ꯍꯟꯖꯔꯛꯂꯒ ꯁꯪꯒꯣꯜꯗ ꯀꯨꯟꯗꯨꯅ ꯂꯩꯔꯝꯂꯦ꯫ ꯑꯁꯨꯝꯅ ꯃꯃꯩꯊꯪꯗꯗꯤ ꯈꯣꯡꯅꯦꯝꯅ ꯍꯥꯏꯕ ꯄꯨꯝꯅꯃꯛ ꯄꯪꯆꯥꯟꯗ ꯆꯥꯟꯅꯈꯤꯕꯗꯒꯤ ꯃꯤꯌꯥꯝꯅ ꯂꯥꯏꯋꯥ ꯌꯥꯝꯅ ꯍꯩꯕ ꯑꯃꯥꯏꯕꯅꯤ ꯍꯥꯏꯅ ꯏꯀꯥꯏ ꯈꯨꯝꯅꯕ ꯍꯧꯈ꯭ꯔꯦ꯫ ꯑꯗꯨꯗꯒꯤꯗꯤ ꯈꯨꯜ ꯑꯗꯨꯒꯤ ꯃꯤꯌꯥꯝꯅ ꯃꯉꯣꯟꯗ ꯏꯄꯨ ꯌꯣꯡ ꯍꯥꯏꯅ ꯀꯧꯔꯝꯕ ꯑꯗꯨ ꯇꯣꯛꯊꯣꯛꯂꯒ ꯃꯗꯨꯒꯤ ꯃꯍꯨꯠꯇ ꯄꯟꯊꯧ ꯑꯃꯥꯏꯕ ꯍꯥꯏꯅ ꯀꯧꯅꯈ꯭ꯔꯦ꯫ ꯃꯇꯝ ꯈꯔ ꯂꯩꯔꯒ ꯂꯩꯕꯥꯛ ꯑꯗꯨꯒꯤ ꯅꯤꯡꯊꯧꯒꯤ ꯃꯖꯥꯏꯕꯦꯝꯃ ꯔꯥꯖꯀꯨꯃꯥꯔꯤꯒꯤ ꯁꯅꯥ ꯈꯨꯖꯤ ꯈꯨꯗꯣꯞ ꯂꯤꯛ ꯑꯃꯗꯤ ꯃꯃꯜ ꯌꯥꯝꯂꯕ ꯄꯣꯠ ꯆꯩ ꯀꯌꯥ ꯃꯐꯝ ꯈꯪꯗꯅ ꯃꯥꯡꯈꯤꯔꯝꯃꯤ꯫ ꯁꯅꯥ ꯂꯨꯄꯥꯁꯤꯡ ꯑꯗꯣ ꯀꯣꯅꯨꯡꯒꯤ ꯑꯉꯝ ꯑꯊꯧ ꯄꯨꯝꯅꯃꯛꯅ ꯊꯤꯕ ꯌꯥꯕ ꯊꯤꯔꯕꯁꯨ ꯐꯪꯕ ꯀꯧꯕ ꯂꯩꯈꯤꯗ꯭ꯔꯦ꯫ ꯃꯔꯝ ꯑꯗꯨꯅ ꯅꯤꯡꯊꯧꯅ ꯊꯣꯡꯁꯪꯕꯗ, "ꯅꯪꯅ ꯊꯣꯡꯁꯪꯂꯤꯉꯩꯗ ꯃꯥꯡꯕꯅꯤꯅ, ꯊꯣꯡꯁꯪꯕ ꯅꯪꯅ ꯂꯩꯕꯥꯛ ꯑꯗꯨꯗ ꯂꯩꯕ ꯑꯃꯥꯏꯕ ꯑꯃꯥꯏꯕꯤ ꯑꯈꯪ ꯑꯍꯩ ꯄꯨꯝꯅꯃꯛ ꯀꯧꯈꯠꯇꯨꯅ ꯂꯥꯏꯐꯥꯎ ꯇꯧꯗꯨꯅ ꯔꯥꯖꯀꯨꯃꯥꯔꯤꯒꯤ ꯁꯅꯥ ꯂꯨꯄꯥꯁꯤꯡ ꯑꯗꯨ ꯊꯤꯍꯜꯂꯨ꯫ ꯁꯅꯥ ꯂꯨꯄꯥ ꯑꯗꯨ ꯐꯪꯍꯟꯕ ꯉꯝꯕ ꯑꯃꯥꯏꯕ ꯑꯃꯥꯏꯕꯤ ꯑꯗꯨꯅ ꯂꯩꯕꯥꯛ ꯑꯁꯤꯒꯤ ꯑꯃꯥꯏꯕ ꯑꯃꯥꯏꯕꯤꯒꯤ ꯃꯀꯣꯛ ꯍꯥꯞꯀꯅꯤ꯫ ꯑꯗꯨꯒ ꯂꯣꯏꯅꯅ ꯃꯄꯨꯟꯁꯤ ꯆꯨꯞꯄ ꯊꯕꯛ ꯁꯨꯡꯁꯨ ꯁꯨꯗꯅ ꯆꯥꯕ ꯀꯣꯟꯅꯅꯕ ꯃꯔꯜ ꯃꯊꯨꯝ ꯀꯌꯥ ꯄꯤꯒꯅꯤ꯫ ꯃꯥꯒꯤ ꯑꯆꯧꯕ ꯌꯨꯝ ꯑꯃꯁꯨ ꯀꯣꯅꯨꯡ ꯃꯅꯨꯡꯗ ꯁꯥꯕꯤꯒꯅꯤ꯫ ꯑꯗꯨꯒ ꯀꯔꯤꯒꯨꯝꯕ ꯔꯥꯖꯀꯨꯃꯥꯔꯤꯒꯤ ꯁꯅꯥ ꯂꯨꯄꯥ ꯃꯥꯡꯈꯤꯕ ꯑꯗꯨꯒꯤ ꯂꯥꯏꯐꯥꯎ ꯇꯧꯗꯨꯅ ꯐꯪꯍꯟꯕ ꯉꯝꯗꯕ ꯇꯥꯔꯕꯗꯤ ꯂꯩꯕꯥꯛ ꯑꯁꯤꯗ ꯂꯩꯕ ꯌꯥꯔꯣꯏ ꯍꯥꯏꯅ ꯂꯥꯎꯊꯣꯛꯎ" ꯍꯥꯏꯅ ꯌꯥꯊꯪ ꯇꯧꯔꯝꯃꯤ꯫ ꯃꯔꯝ ꯑꯗꯨꯅ ꯊꯣꯡꯁꯪꯕꯅ ꯀꯣꯏꯅ ꯆꯠꯇꯨꯅ ꯑꯃꯥꯏꯕ ꯑꯃꯥꯏꯕꯤ ꯀꯌꯥ ꯀꯣꯅꯨꯡꯗ ꯀꯧꯈꯠꯄ ꯍꯧꯔꯛꯂꯦ꯫ ꯑꯗꯨꯕꯨ ꯅꯥꯀꯜ ꯑꯃꯔꯣꯝꯗ ꯔꯥꯖꯀꯨꯃꯥꯔꯤꯒꯤ ꯁꯅꯥ ꯂꯨꯄꯥ ꯑꯗꯨꯗꯤ ꯊꯣꯡꯁꯪꯕꯅ ꯍꯨꯔꯥꯟꯕ ꯑꯣꯏꯔꯝꯈꯤ꯫ ꯃꯔꯝ ꯑꯗꯨꯅ ꯊꯣꯡꯁꯪꯕꯅ ꯑꯐꯥꯎꯕ ꯑꯍꯩꯕ ꯑꯃꯥꯏꯕ ꯑꯃꯥꯏꯕꯤꯁꯤꯡꯗꯤ ꯀꯣꯅꯨꯡꯗ ꯀꯧꯈꯠꯇꯨꯅ ꯂꯥꯏꯐꯥꯎ ꯇꯧꯍꯜꯂꯝꯗꯦ꯫ ꯃꯁꯥꯅ ꯀꯌꯥ ꯍꯩꯖꯗꯦ ꯍꯥꯏꯖꯕ, ꯂꯩꯀꯥꯏꯅ ꯌꯦꯡꯕꯤꯗ꯭ꯔꯕ ꯉꯥꯛꯇ ꯀꯧꯈꯠꯇꯨꯅ ꯂꯥꯏꯐꯥꯎ ꯇꯧꯍꯜꯂꯝꯃꯤ꯫ ꯑꯁꯨꯝꯅ ꯑꯃꯥꯏꯕ ꯑꯃꯥꯏꯕꯤ ꯀꯌꯥ ꯀꯧꯈꯠꯇꯨꯅ ꯂꯥꯏꯐꯥꯎ ꯇꯧꯔꯕꯁꯨ ꯔꯥꯖꯀꯨꯃꯥꯔꯤꯒꯤ ꯁꯅꯥ ꯂꯨꯄꯥ ꯐꯪꯕ ꯉꯝꯗ꯭ꯔꯦ ꯍꯥꯏꯅ ꯊꯣꯡꯁꯪꯕ ꯑꯗꯨꯅ ꯅꯤꯡꯊꯧꯗ ꯍꯥꯏꯖꯔꯝꯃꯤ꯫ ꯃꯔꯝ ꯑꯗꯨꯅ ꯀꯣꯅꯨꯡꯗ ꯂꯥꯛꯈꯤꯕ ꯑꯃꯥꯏꯕ ꯑꯃꯥꯏꯕꯤ ꯄꯨꯝꯅꯃꯛ ꯃꯤꯔꯩꯕꯥꯛꯇ ꯂꯣꯏ ꯊꯥꯅꯕꯒꯤꯗꯃꯛ ꯀꯩꯁꯨꯝꯁꯪꯗ ꯊꯝꯈ꯭ꯔꯦ꯫ ꯀꯣꯅꯨꯡꯗ ꯅꯤꯡꯊꯧꯅ ꯃꯅꯥꯏ ꯃꯁꯜ ꯄꯨꯝꯅꯃꯛ ꯀꯧꯈꯠꯇꯨꯅ ꯀꯔꯤ ꯎꯄꯥꯏ ꯂꯩꯔꯤ ꯍꯥꯏꯅ ꯋꯥ ꯇꯥꯅꯔꯝꯃꯤ꯫ ꯃꯇꯝ ꯑꯗꯨꯗ ꯅꯤꯡꯊꯧꯒꯤ ꯃꯅꯥꯏ ꯑꯃꯅ ꯈꯨꯡꯒꯪ ꯑꯃꯗ ꯈꯣꯡꯅꯦꯝ ꯀꯧꯕ ꯑꯐꯥꯎꯕ ꯑꯃꯥꯏꯕ ꯑꯃ ꯂꯩ, ꯃꯥꯕꯨ ꯑꯃꯨꯛꯇꯪ ꯌꯦꯡꯍꯟꯁꯤ ꯍꯥꯏꯔꯝꯃꯤ꯫ ꯅꯤꯡꯊꯧꯅ ꯊꯣꯡꯁꯪꯕꯗ ꯈꯣꯡꯅꯦꯝ ꯑꯃꯥꯏꯕ ꯀꯧꯔꯨꯅꯕ ꯌꯥꯊꯪ ꯇꯧꯔꯝꯃꯤ꯫ ꯑꯗꯨꯗꯒꯤꯗꯤ ꯊꯣꯡꯁꯪꯕꯅ ꯈꯣꯡꯅꯦꯝ ꯐꯥꯅꯕ ꯃꯅꯥꯏ ꯃꯁꯜ ꯀꯌꯥ ꯄꯨꯗꯨꯅ ꯈꯨꯡꯒꯪ ꯇꯝꯅ ꯂꯥꯛꯂꯦ꯫ ꯂꯝꯕꯤꯗ ꯆꯠꯅ ꯆꯠꯅ ꯊꯣꯡꯁꯪꯕꯅ ꯈꯜꯂꯤ, ꯇꯁꯦꯡꯅ ꯍꯩꯕ ꯑꯃꯥꯏꯕ ꯑꯣꯏꯔꯝꯂꯕꯗꯤ ꯎꯄꯥꯏ ꯑꯃ ꯇꯧꯗꯨꯅ ꯈꯣꯡꯅꯦꯝ ꯑꯃꯥꯏꯕ ꯀꯣꯅꯨꯡꯗ ꯂꯥꯛꯇꯅꯕ ꯁꯤꯟꯕ ꯇꯥꯕꯅꯤ꯫ ꯑꯗꯨꯒ ꯀꯌꯥ ꯍꯩꯇꯕ ꯑꯣꯏꯔꯒꯅ ꯅꯤꯡꯊꯧꯅ ꯍꯔꯥꯎꯅꯕ ꯃꯁꯥꯅ ꯆꯠꯁꯤ ꯌꯥꯗꯦ, ꯐꯥꯗꯨꯅ ꯄꯨꯔꯛꯂꯤꯕꯅꯤ ꯍꯥꯏꯔꯒꯦ꯫ ꯑꯁꯨꯝꯅ ꯈꯜꯂꯒ ꯂꯥꯛꯄꯅ ꯈꯣꯡꯅꯦꯝꯒꯤ ꯌꯨꯝꯗ ꯊꯣꯡꯁꯪꯕꯗꯣ ꯊꯨꯡꯂꯔꯦ꯫ ꯑꯗꯨꯒ ꯈꯣꯡꯅꯦꯝꯕꯨ ꯀꯧꯈꯠꯇꯨꯅ ꯍꯥꯏꯔꯛꯏ, "ꯍꯥꯏ, ꯑꯃꯥꯏꯕ ꯈꯣꯡꯅꯦꯝ, ꯅꯍꯥꯛ ꯀꯌꯥꯝ ꯑꯐꯥꯎꯕ ꯑꯆꯨꯝꯕ ꯑꯃꯥꯏꯕꯅꯣ? ꯑꯁꯦꯡꯕꯗꯨ ꯍꯥꯏꯌꯨ, ꯀꯣꯅꯨꯡꯗ ꯆꯠꯇꯨꯅ ꯔꯥꯖꯀꯨꯃꯥꯔꯤꯒꯤ ꯃꯥꯡꯈꯤꯕ ꯁꯅꯥ ꯂꯨꯄꯥ ꯑꯗꯨ ꯂꯩꯐꯥꯎ ꯇꯧꯗꯨꯅ ꯊꯤꯒꯗꯧꯔꯤꯕꯅꯤ꯫ ꯃꯗꯨꯗ ꯐꯪꯕ ꯉꯝꯂꯒꯅ ꯅꯨꯡꯉꯥꯏꯖꯔꯦ, ꯑꯗꯨꯒ ꯀꯔꯤꯒꯨꯝꯕ ꯉꯝꯗ꯭ꯔꯒꯅ ꯃꯤꯔꯩꯕꯥꯛꯇ ꯂꯣꯏ ꯊꯥꯒꯗꯧꯔꯤꯕꯅꯤ꯫ ꯈꯪꯂꯕ꯭ꯔꯥ?" ꯊꯣꯡꯁꯪꯕꯒꯤ ꯋꯥ ꯇꯥꯕꯗ ꯈꯣꯡꯅꯦꯝ ꯑꯗꯣ ꯀꯤꯕꯅ ꯃꯁꯥ ꯄꯨꯝꯕ ꯅꯤꯛꯂꯗꯨꯅ ꯀꯞꯂꯒ ꯍꯥꯏꯖꯔꯛꯏ, "ꯑꯩꯗꯤ ꯇꯁꯦꯡꯅꯃꯛ ꯑꯃꯥꯏꯕ ꯅꯠꯇꯦ, ꯀꯔꯤꯁꯨ ꯈꯪꯖ ꯍꯩꯖꯗꯦ꯫ ꯑꯩꯅ ꯉꯥꯡꯈꯤꯕ ꯁꯛꯈꯤꯕ ꯄꯨꯝꯅꯃꯛ ꯆꯥꯟꯅꯔꯨꯕꯗꯒꯤ ꯃꯤꯌꯥꯝꯅ ꯊꯥꯖꯈꯤꯗꯨꯅ ꯑꯃꯥꯏꯕ ꯑꯣꯏꯔꯨꯕꯣꯏ ꯅꯤꯡꯗꯨꯅ ꯄꯟꯊꯧ ꯈꯣꯡꯅꯦꯝ ꯍꯥꯏꯅ ꯀꯧꯕꯤꯈꯤꯕꯅꯤ꯫ ꯑꯩꯗꯤ ꯀꯣꯅꯨꯡꯗ ꯆꯠꯆꯔꯣꯏ ꯑꯉꯝꯕ꯫" ꯑꯁꯨꯝꯅ ꯍꯥꯏꯗꯨꯅ ꯊꯣꯡꯁꯪꯕ ꯑꯗꯨꯗ ꯈꯣꯏꯔꯨꯝꯂꯗꯨꯅ ꯍꯥꯏꯖꯔꯛꯂꯝꯃꯤ꯫ ꯃꯇꯝ ꯑꯗꯨꯗ ꯊꯣꯡꯁꯪꯕꯅ ꯇꯁꯦꯡꯅ ꯍꯩꯕ ꯑꯃꯥꯏꯕ ꯅꯠꯇꯦ ꯍꯥꯏꯕ ꯈꯪꯂꯕꯗ ꯊꯃꯣꯏꯗ ꯍꯔꯥꯎꯗꯨꯅ ꯑꯃꯨꯛꯀꯁꯨ ꯀꯤꯍꯜꯗꯨꯅ ꯈꯣꯡꯅꯦꯝꯗ ꯍꯪꯂꯛꯏ, "ꯅꯍꯥꯛ ꯇꯁꯦꯡꯅ ꯍꯩꯕ ꯑꯃꯥꯏꯕ ꯅꯠꯇꯦ ꯍꯥꯏꯕꯀꯣ?" ꯈꯣꯡꯅꯦꯝꯅ ꯈꯨꯝꯃꯤ, "ꯅꯠꯆꯗꯦ ꯑꯉꯝꯕ꯫" ꯊꯣꯡꯁꯪꯕꯅ ꯁꯥꯎꯁꯤꯟꯅꯔꯒ ꯈꯣꯟꯖꯦꯜ ꯀꯟꯅ ꯍꯥꯏꯔꯛꯏ, "ꯅꯪꯒꯨꯝꯕ ꯑꯃꯥꯏꯕꯁꯤꯅꯤ ꯑꯩꯅ ꯊꯤꯔꯤꯕꯁꯦ꯫ ꯀꯣꯅꯨꯡꯗ ꯆꯠꯅꯕ ꯁꯦꯝ ꯁꯥꯎ꯫" ꯈꯣꯡꯅꯦꯝꯅ ꯊꯣꯡꯁꯪꯕꯗ ꯀꯞꯇꯨꯅ ꯍꯥꯏꯖꯩ꯫ ꯑꯗꯨꯕꯨ ꯊꯣꯡꯁꯪꯕꯗꯨꯅ ꯅꯝꯗꯨꯅ ꯐꯥꯔꯒ ꯀꯣꯅꯨꯡꯗ ꯄꯨꯅꯅꯕ ꯊꯧꯔꯥꯡ ꯇꯧꯔꯝꯃꯤ꯫ ꯃꯔꯝ ꯑꯗꯨꯅ ꯈꯣꯡꯅꯦꯝꯅ ꯏꯃꯨꯡꯗ ꯆꯪꯗꯨꯅ ꯃꯥꯒꯤ ꯅꯨꯄꯤ ꯑꯃꯨꯛꯇ ꯎꯅꯖꯔꯝꯈꯤꯒꯦ ꯍꯥꯏꯖꯕꯗꯒꯤ ꯊꯣꯡꯁꯪꯕꯗꯨꯅ ꯌꯥꯔꯗꯨꯅ ꯃꯥꯒꯤ ꯅꯨꯄꯤꯒꯤ ꯃꯅꯥꯛꯇ ꯆꯪꯂꯛꯇꯨꯅ ꯀꯣꯅꯨꯡꯗ ꯆꯠꯄ ꯇꯥꯔꯦ ꯍꯥꯏꯗꯨꯅ ꯋꯥꯔꯤ ꯇꯧꯔꯝꯃꯤ꯫ ꯈꯣꯡꯅꯦꯝꯅ ꯃꯥꯒꯤ ꯅꯨꯄꯤꯗ ꯍꯥꯏꯔꯛꯏ, "ꯍꯥꯏ ꯃꯃꯥ, ꯑꯩꯅ ꯀꯣꯅꯨꯡꯗ ꯆꯠꯀꯗꯧꯔꯤꯕ ꯑꯁꯤ ꯑꯃꯨꯛ ꯍꯟꯅ ꯌꯨꯝꯗ ꯍꯜꯂꯛꯀꯗꯕ ꯃꯥꯟꯗꯦ ꯍꯩ꯫ ꯑꯩꯕꯨ ꯁꯣꯏꯗꯅ ꯃꯤꯔꯩꯕꯥꯛꯇ ꯂꯣꯏ ꯊꯥꯈ꯭ꯔꯒꯅꯤ꯫ ꯑꯗꯨꯅꯅꯦ, ꯍꯌꯦꯡ ꯅꯨꯃꯤꯗꯥꯡ ꯋꯥꯏꯔꯝ ꯐꯥꯎꯕꯒꯤ ꯃꯅꯨꯡꯗ ꯑꯩꯅ ꯌꯨꯝꯗ ꯍꯜꯂꯛꯇ꯭ꯔꯕꯗꯤ ꯑꯩꯁꯦ ꯅꯤꯡꯊꯧꯅ ꯂꯣꯏ ꯊꯥꯈꯤꯅꯕ ꯀꯩꯁꯨꯝꯁꯪꯗ ꯊꯝꯂꯕꯅꯤ ꯍꯥꯏꯅ ꯈꯜꯂꯣꯀꯣ꯫ ꯑꯗꯨꯅ ꯍꯨꯝꯅꯤ ꯁꯨꯕꯒꯤ ꯑꯌꯨꯛ ꯑꯉꯟꯕꯗ ꯃꯤ ꯍꯧꯒꯠꯅꯗ꯭ꯔꯤꯉꯩꯗꯅꯦ, ꯌꯨꯝ ꯃꯩ ꯊꯥꯗꯣꯛꯂꯒ ꯅꯨꯄꯤ ꯅꯍꯥꯛ ꯅꯄꯥꯝꯗ ꯆꯠꯈ꯭ꯔꯣ꯫" ꯑꯁꯨꯝꯅ ꯈꯣꯡꯅꯦꯝꯅ ꯃꯥꯒꯤ ꯅꯨꯄꯤꯗ ꯄꯥꯎꯃꯦꯜꯂꯝꯃꯤ꯫ ꯋꯥꯔꯝ ꯄꯨꯝꯅꯃꯛ ꯈꯣꯡꯅꯦꯝꯒꯤ ꯅꯨꯄꯤꯅꯁꯨ ꯌꯥꯔꯝꯃꯤ꯫ ꯃꯁꯤꯗꯒꯤ ꯈꯣꯡꯅꯦꯝꯗꯣ ꯃꯥꯒꯤ ꯅꯨꯄꯤꯒ ꯄꯨꯛꯃꯦꯟ ꯄꯥꯎꯃꯤꯟꯅꯕ ꯂꯣꯏꯔꯒ ꯆꯠꯂꯝꯗꯥꯏꯒꯤ ꯃꯇꯝ ꯑꯗꯨꯗ ꯈꯪꯍꯧꯗꯅ ꯃꯥꯒꯤ ꯅꯨꯄꯤꯒꯤ ꯃꯕꯨꯛ ꯑꯗꯨ ꯌꯥꯝꯅ ꯋꯥꯡꯅ ꯀꯟꯈꯠꯂꯝꯃꯤ ꯑꯃꯗꯤ ꯅꯥꯍꯦꯕꯁꯨ ꯍꯧꯔꯛꯂꯝꯃꯤ꯫ ꯐꯤꯕꯝ ꯑꯗꯨꯗ ꯈꯣꯡꯅꯦꯝ ꯑꯗꯨ ꯈꯣꯡꯎꯞ ꯕꯨꯠ ꯑꯃ ꯇꯣꯡꯂꯒ, ꯔꯦꯟꯀꯣꯠ ꯑꯃ ꯂꯤꯠꯂꯒ, ꯑꯃꯨꯛꯀꯁꯨ ꯁꯥꯇꯤꯟ ꯑꯃ ꯄꯥꯏꯔꯒ ꯏꯃꯨꯡꯗꯒꯤ ꯃꯄꯥꯜ ꯊꯣꯛꯂꯛꯏ꯫ ꯑꯗꯨꯒ ꯊꯣꯡꯁꯪꯕꯗ, "ꯑꯉꯝꯕ, ꯀꯣꯅꯨꯡꯒ ꯂꯦꯡꯂꯁꯤ" ꯍꯥꯏꯅ ꯍꯥꯏꯔꯛꯂꯝꯃꯤ꯫ ꯈꯣꯡꯅꯦꯝꯒꯤ ꯃꯇꯧ ꯎꯕꯗ ꯀꯣꯅꯨꯡꯒꯤ ꯑꯉꯝ ꯑꯊꯧꯁꯤꯡ ꯑꯗꯨ ꯌꯥꯝꯅ ꯅꯣꯛꯂꯝꯃꯤ꯫ ꯊꯣꯡꯁꯪꯕ ꯑꯗꯨꯗꯤ ꯇꯁꯦꯡꯅꯃꯛ ꯐꯥꯛ ꯐꯥꯛ ꯅꯣꯛꯊꯣꯛꯂꯝꯃꯤ꯫ ꯑꯗꯨꯒ ꯍꯥꯏꯔꯛꯏ, "ꯀꯔꯤꯅꯣ ꯈꯣꯡꯅꯦꯝ ꯑꯃꯥꯏꯕ, ꯅꯪꯕꯨ ꯊꯥꯁꯤ ꯊꯥꯅꯧ ꯈꯔ ꯈꯔ ꯍꯧꯕ꯭ꯔꯣ? ꯑꯇꯤꯌꯥꯗ ꯂꯩꯆꯤꯜ ꯅꯣꯡꯐꯥꯏ ꯃꯆꯦꯠ ꯑꯃꯠꯇꯁꯨ ꯊꯥꯡꯗꯦ꯫ ꯅꯨꯡꯁꯥꯒꯤ ꯃꯩꯁꯥꯅ ꯂꯋꯥꯏ ꯂꯨꯇꯣꯟ ꯀꯥꯏꯕ ꯃꯈꯩ ꯁꯥꯕ ꯃꯇꯝ ꯑꯁꯤꯗ ꯁꯦꯠꯂꯤꯕ ꯐꯤꯖꯣꯜ ꯑꯗꯨꯒ ꯁꯥꯇꯤꯟ ꯑꯗꯨꯒ ꯀꯔꯤ ꯇꯧꯅꯒꯦ ꯍꯥꯏꯔꯤꯕꯅꯣꯅꯦ?" ꯈꯣꯡꯅꯦꯝꯅ ꯅꯣꯛꯂꯒ ꯈꯨꯝꯂꯛꯏ, "ꯑꯉꯝꯕ, ꯉꯁꯤꯗꯤ ꯅꯣꯡ ꯑꯁꯤ ꯈꯔ ꯀꯟꯅ ꯇꯥꯒꯗꯧꯔꯤ꯫ ꯑꯗꯨꯅ ꯀꯣꯅꯨꯡ ꯌꯧꯗ꯭ꯔꯤꯉꯩꯗ ꯇꯥꯔꯛꯂꯕꯗꯤ ꯏꯆꯣꯠ ꯆꯣꯠꯅ ꯅꯤꯡꯊꯧꯒꯤ ꯃꯃꯥꯡꯗ ꯆꯪꯕꯗꯨ ꯅꯨꯡꯉꯥꯏꯇ꯭ꯔꯗꯨꯅ ꯇꯧꯖꯕꯅꯤ꯫ ꯋꯥꯔꯧꯕꯤꯒꯅꯨꯀꯣ꯫" ꯈꯣꯡꯅꯦꯝꯒꯤ ꯋꯥꯗꯨ ꯇꯥꯔꯒ ꯊꯣꯡꯁꯪꯕꯅ ꯈꯜꯂꯤ, "ꯃꯁꯤꯒꯤ ꯈꯣꯡꯅꯦꯝ ꯍꯥꯏꯔꯤꯕ ꯑꯃꯥꯏꯕꯁꯤ ꯄꯪꯈ꯭ꯔꯕ ꯃꯤꯅꯤ꯫ ꯑꯃꯥꯏꯕ ꯅꯠꯇꯦ, ꯊꯥꯁꯤ ꯊꯥꯅꯧ ꯍꯧꯕ ꯖꯥꯠꯅꯤꯅꯦ꯫ ꯅꯣꯡꯁꯨ ꯃꯪꯗꯦ, ꯏꯀꯪ ꯊꯥ ꯑꯁꯤꯗꯕꯨ ꯅꯣꯡ ꯆꯨꯒꯅꯤ ꯍꯥꯏꯔꯤꯕꯁꯤꯅꯗꯤ ꯑꯩ ꯊꯣꯏꯅ ꯀꯤꯅꯤꯡꯉꯥꯏ ꯑꯣꯏꯗ꯭ꯔꯦ꯫ ꯈꯣꯡꯅꯦꯝꯅꯁꯨ ꯔꯥꯖꯀꯨꯃꯥꯔꯤꯒꯤ ꯁꯅꯥ ꯂꯨꯄꯥ ꯑꯗꯨ ꯄꯨꯊꯣꯛꯄ ꯉꯝꯂꯔꯣꯏ꯫" ꯑꯁꯨꯝꯅ ꯈꯟꯖꯗꯨꯅ ꯊꯣꯡꯁꯪꯕ ꯑꯗꯨ ꯄꯨꯛꯅꯤꯡꯗ ꯍꯔꯥꯎꯖꯔꯝꯃꯤ꯫ ꯑꯁꯨꯝꯅ ꯈꯣꯡꯅꯦꯝꯅ ꯐꯝꯅꯥꯏꯕꯁꯤꯡꯒ ꯑꯁꯨꯝ ꯂꯥꯛꯄꯅ ꯅꯨꯃꯤꯗꯥꯡ ꯋꯥꯏꯔꯝ ꯀꯣꯅꯨꯡꯗ ꯊꯨꯡꯂꯔꯦ꯫ ꯊꯣꯡꯁꯪꯕꯅ ꯑꯃꯥꯏꯕ ꯈꯣꯡꯅꯦꯝ ꯑꯗꯨ ꯂꯥꯛꯄꯒꯤ ꯄꯥꯎ ꯑꯗꯨ ꯅꯤꯡꯊꯧꯗ ꯄꯤꯈ꯭ꯔꯦ꯫ ꯅꯤꯡꯊꯧꯅ ꯉꯁꯤꯒꯤꯗꯤ ꯊꯦꯡꯂꯦ, ꯍꯌꯦꯡ ꯀꯣꯅꯨꯡꯒꯤ ꯐꯝꯅꯥꯏꯕꯁꯤꯡ ꯂꯥꯛꯂꯒ ꯑꯃꯥꯏꯕꯒꯤ ꯂꯩꯐꯥꯎ ꯌꯦꯡꯂꯁꯤ꯫ ꯉꯁꯤ ꯑꯍꯤꯡ ꯑꯁꯤꯗꯤ ꯀꯣꯅꯨꯡꯒꯤ ꯃꯅꯤꯡꯗ ꯂꯩꯔꯤꯕ ꯑꯆꯤꯛꯄ ꯁꯪ ꯑꯗꯨꯗ ꯃꯇꯣꯝꯇ ꯊꯝꯂꯣ꯫ ꯃꯍꯥꯛꯁꯨ ꯋꯥꯈꯜ ꯂꯧꯁꯤꯡ ꯇꯧꯖꯔꯁꯅꯨ꯫ ꯑꯗꯨꯒ ꯀꯔꯤ ꯀꯔꯤ ꯄꯣꯠꯂꯝ ꯆꯪꯒꯗꯕꯅꯣ ꯍꯥꯏꯕꯗꯨ ꯄꯤꯌꯨ꯫ ꯑꯃꯥꯏꯕꯒꯤ ꯆꯥꯅ ꯊꯛꯅꯅꯕ ꯂꯥꯡꯉꯨ ꯍꯥꯏꯅ ꯅꯤꯡꯊꯧꯅ ꯌꯥꯊꯪ ꯄꯤꯔꯝꯂꯒ ꯅꯤꯡꯊꯧꯁꯨ ꯆꯠꯈ꯭ꯔꯦ꯫ ꯇꯥꯟꯖꯥ ꯑꯗꯨꯗ ꯑꯇꯤꯌꯥ ꯄꯨꯝꯕ ꯑꯃꯨꯕ ꯂꯩꯆꯤꯜꯅ ꯀꯨꯞꯁꯤꯟꯈ꯭ꯔꯦ꯫ ꯅꯣꯡꯅ ꯋꯥ ꯋꯥ ꯇꯥꯔꯛꯇꯨꯅ ꯀꯣꯅꯨꯡꯗꯨ ꯏꯁꯤꯡꯅ ꯄꯨꯡꯂꯪ ꯂꯪꯂꯝꯃꯤ꯫ ꯅꯣꯡ ꯇꯥꯔꯛꯄ ꯑꯗꯨꯗ ꯊꯣꯡꯁꯪꯕꯗꯨ ꯊꯋꯥꯏ ꯋꯥꯕ ꯃꯤꯍꯨꯟ ꯗꯪ ꯗꯪ ꯆꯣꯡꯕ ꯍꯧꯔꯛꯂꯦ꯫ ꯊꯣꯡꯁꯪꯕꯅ ꯈꯜꯂꯤ, "ꯁꯣꯏꯔꯗꯅ ꯑꯩꯅ ꯇꯧꯔꯨꯕ ꯄꯨꯝꯅꯃꯛ ꯈꯪꯂꯛꯇꯨꯅ ꯁꯤꯕ ꯇꯥꯔꯦꯅꯦ꯫ ꯈꯣꯡꯅꯦꯝ ꯍꯥꯏꯔꯤꯕ ꯑꯃꯥꯏꯕ ꯑꯁꯤꯗꯤ ꯌꯥꯝꯅ ꯂꯩꯐꯥꯎ ꯆꯨꯝꯕ ꯑꯃꯥꯏꯕꯅꯤ ꯍꯥꯏꯅ ꯃꯤꯅ ꯉꯥꯡꯅꯕ ꯑꯗꯨ ꯆꯨꯝꯕ ꯖꯥꯠꯅꯤ꯫ ꯃꯥꯅ ꯉꯁꯤ ꯅꯣꯡ ꯇꯥꯒꯅꯤ ꯍꯥꯏꯈꯤꯕꯗꯨ ꯆꯨꯝꯂꯦꯗꯅ꯫ ꯉꯁꯤ ꯅꯨꯃꯤꯗꯥꯡꯁꯤ ꯑꯃꯥꯏꯕ ꯑꯁꯤꯅ ꯍꯌꯦꯡ ꯀꯔꯝꯅ ꯂꯩꯐꯥꯎ ꯇꯧꯒꯗꯧꯔꯤꯕꯒꯦ ꯍꯥꯏꯕꯗꯨ ꯇꯨꯝꯗꯅ ꯂꯣꯟꯅ ꯌꯦꯡꯂꯒꯦ" ꯍꯥꯏꯅ ꯊꯣꯡꯁꯪꯕꯅ ꯈꯜꯂꯝꯃꯤ꯫ ꯑꯁꯨꯝꯅ ꯅꯨꯃꯤꯠ ꯇꯥꯁꯤꯟꯈꯤꯗꯨꯅ ꯅꯤꯡꯊꯧꯅ ꯌꯥꯊꯪ ꯇꯧꯔꯝꯕꯒꯤ ꯃꯇꯨꯡ ꯏꯟꯅ ꯑꯃꯥꯏꯕ ꯑꯗꯣ ꯃꯊꯟꯇ ꯊꯝꯈ꯭ꯔꯦ꯫ ꯃꯤꯄꯨꯝ ꯈꯨꯗꯤꯡꯃꯛ ꯇꯨꯝꯅ ꯍꯤꯞꯅꯈ꯭ꯔꯦ꯫ ꯑꯗꯨꯕꯨ ꯈꯣꯡꯅꯦꯝ ꯑꯃꯥꯏꯕꯗꯤ ꯍꯌꯦꯡ ꯀꯔꯝꯅ ꯂꯩꯐꯥꯎ ꯇꯧꯒꯅꯤ? ꯑꯩꯗꯤ ꯑꯃꯥꯏꯕꯁꯨ ꯅꯠꯇꯦ, ꯑꯗꯨꯅ ꯑꯋꯥꯐꯝꯗ ꯇꯥꯕ ꯇꯥꯔꯦ ꯍꯥꯏꯅ ꯊꯋꯥꯏ ꯋꯥꯕꯗꯒꯤ ꯇꯨꯝꯕ ꯌꯥꯔꯝꯗꯦ꯫ ꯅꯥꯀꯜ ꯑꯃꯔꯣꯝꯗꯅ ꯊꯣꯡꯁꯪꯕꯁꯨ ꯊꯋꯥꯏ ꯋꯥꯕꯅ ꯑꯍꯤꯡ ꯇꯨꯝꯕ ꯌꯥꯗ꯭ꯔꯦ꯫ ꯇꯨꯃꯤꯟꯅ ꯍꯧꯒꯠꯇꯨꯅ ꯂꯥꯛꯂꯒ ꯈꯣꯡꯅꯦꯝ ꯑꯃꯥꯏꯕꯅ ꯂꯩꯔꯤꯕ ꯀꯥ ꯑꯗꯨꯒꯤ ꯇꯨꯝꯐꯝ ꯃꯅꯥꯛꯀꯤ ꯐꯛꯂꯥꯡꯗ ꯃꯅꯥ ꯑꯗꯨ ꯉꯥꯁꯤꯟꯗꯨꯅ ꯀꯔꯤ ꯇꯧꯔꯤꯕꯒꯦ ꯍꯥꯏꯅ ꯇꯥꯔꯝꯃꯤ꯫ ꯃꯇꯝ ꯑꯗꯨꯗ ꯈꯣꯡꯅꯦꯝꯅ ꯀꯞꯂꯤ ꯀꯞꯂꯤ ꯃꯁꯥ ꯃꯊꯟꯇ ꯇꯛꯁꯤ ꯁꯣꯟꯖꯔꯝꯃꯤ꯫ "ꯑꯈꯪ ꯑꯍꯩ ꯁꯥꯈꯣꯗꯅ, ꯅꯍꯥꯜ ꯃꯈꯩ ꯃꯤꯅ ꯈꯪꯂꯝꯗꯕꯗꯣ ꯍꯌꯦꯡꯗꯤ ꯑꯋꯥꯐꯝꯗ ꯇꯥꯔꯒꯅꯤ, ꯃꯤꯄꯨꯝ ꯇꯤꯡꯅ ꯈꯪꯅꯔꯒꯅꯤꯗꯣ꯫" ꯑꯁꯨꯝꯅ ꯈꯣꯡꯅꯦꯝꯅ ꯅꯍꯥꯜ ꯃꯈꯩ ꯃꯥꯒꯤ ꯅꯨꯄꯤꯒꯤ ꯃꯕꯨꯛ ꯌꯦꯡꯂꯒ ꯑꯈꯪ ꯑꯍꯩ ꯁꯥꯔꯨꯕꯒꯤ ꯉꯁꯤꯗꯤ ꯃꯍꯥꯛ ꯑꯋꯥꯐꯝꯗ ꯇꯥꯒꯗꯧꯔꯦ ꯍꯥꯏꯅ ꯃꯁꯥ ꯃꯊꯟꯇ ꯁꯣꯟꯖꯕ ꯑꯗꯨ ꯊꯣꯡꯁꯪꯕꯅ ꯇꯥꯔꯒ ꯃꯉꯣꯟꯗꯅꯤ ꯍꯥꯏꯅ ꯈꯜꯂꯝꯃꯤ꯫ ꯊꯣꯡꯁꯪꯕꯗꯨ ꯅꯨꯡꯁꯥ ꯊꯤꯅ ꯈꯣꯡꯅꯦꯝ ꯑꯃꯥꯏꯕ ꯑꯗꯨ ꯂꯣꯟꯅ ꯀꯧꯔꯒ ꯊꯣꯡ ꯍꯥꯡꯗꯣꯛꯍꯜꯂꯝꯃꯤ꯫ ꯑꯗꯨꯒ ꯈꯣꯡꯅꯦꯝꯒꯤ ꯃꯈꯣꯡ ꯑꯗꯨ ꯀꯣꯟꯗꯨꯅ, "ꯍꯦ ꯑꯊꯣꯏꯕ ꯑꯃꯥꯏꯕ, ꯅꯪꯅ ꯑꯩꯒꯤ ꯊꯋꯥꯏ ꯑꯃꯨꯛꯇꯗꯤ ꯀꯟꯕꯤꯌꯨ꯫ ꯑꯩꯒꯤ ꯂꯩꯖꯕ ꯏꯔꯜ ꯏꯊꯨꯝ ꯄꯨꯝꯕ ꯀꯠꯆꯔꯒꯦ" ꯍꯥꯏꯅ ꯍꯥꯏꯔꯛꯂꯝꯃꯤ꯫ ꯈꯣꯡꯅꯦꯝ ꯉꯥꯏꯍꯥꯛ ꯉꯛꯂꯝꯃꯤ, ꯑꯗꯨꯕꯨ ꯄꯨꯛꯅꯤꯡ ꯐꯥꯊꯔꯗꯨꯅ ꯀꯔꯤꯒꯨꯝꯕ ꯑꯃꯗꯤ ꯂꯩꯔꯦ ꯈꯪꯂꯗꯨꯅ ꯂꯧꯁꯤꯡ ꯇꯧꯕ ꯍꯧꯔꯛꯏ꯫ ꯑꯗꯨꯒ ꯁꯤꯡ ꯂꯦꯝꯅ ꯍꯥꯏꯔꯛꯏ, "ꯑꯆꯨꯝꯕ ꯑꯁꯦꯡꯕꯗꯨꯇ ꯁꯦꯡꯅ ꯍꯥꯏꯗꯣꯛꯄꯤꯌꯨ꯫ ꯑꯉꯝꯕ, ꯅꯪꯅ ꯑꯩꯕꯨ ꯀꯜꯂꯕꯗꯤ ꯑꯩꯅꯁꯨ ꯅꯪꯕꯨ ꯁꯣꯏꯗꯅ ꯀꯟꯒꯅꯤ꯫" ꯊꯣꯡꯁꯪꯕ ꯑꯗꯨꯅ ꯑꯃꯨꯛ ꯍꯥꯏꯔꯛꯏ, "ꯔꯥꯖꯀꯨꯃꯥꯔꯤꯒꯤ ꯁꯅꯥ ꯂꯨꯄꯥꯗꯣ ꯑꯩꯅ ꯍꯨꯔꯥꯟꯖꯔꯒ ꯀꯣꯅꯨꯡꯒꯤ ꯃꯅꯤꯡ ꯊꯪꯕꯗ ꯂꯩꯔꯤꯕ ꯎꯖꯥꯎ ꯑꯁꯤꯒꯤ ꯃꯈꯣꯡꯗ ꯂꯩꯔꯤꯕ ꯂꯤꯜꯒꯤ ꯀꯣꯝ ꯑꯁꯤꯗ ꯂꯣꯠꯁꯤꯟꯗꯨꯅ ꯊꯝꯖꯤꯟꯕꯅꯤ꯫" ꯊꯣꯡꯁꯪꯕꯒꯤ ꯋꯥꯗꯨ ꯇꯥꯕꯗ ꯈꯣꯡꯅꯦꯝ ꯃꯊ꯭ꯋꯥꯏ ꯍꯤꯡꯂꯅꯤ, ꯃꯤꯔꯩꯕꯥꯛꯇ ꯂꯣꯏ ꯊꯥꯔꯔꯣꯏ ꯈꯜꯂꯗꯨꯅ ꯊꯃꯣꯏꯗ ꯅꯣꯛꯆꯔꯝꯃꯤ꯫ ꯑꯗꯨꯒ ꯍꯥꯏꯔꯛꯏ, "ꯊꯣꯡꯁꯪꯕ, ꯀꯔꯤꯁꯨ ꯋꯥꯔꯨꯔꯒꯅꯨ, ꯑꯩꯅ ꯅꯪꯕꯨ ꯁꯣꯏꯗꯅꯃꯛ ꯀꯟꯕꯤꯒꯅꯤ꯫ ꯑꯍꯤꯡꯁꯦ ꯊꯦꯡꯂꯦ, ꯄꯣꯊꯥꯖꯔꯨꯔꯣ, ꯑꯩꯁꯨ ꯇꯨꯝꯂꯒꯦꯀꯣ꯫" ꯑꯁꯨꯝꯅ ꯃꯊ꯭ꯋꯥꯏ ꯅꯨꯡꯉꯥꯏꯅ ꯇꯨꯝꯈ꯭ꯔꯦ꯫ ꯅꯣꯡ ꯉꯥꯜꯂꯦ꯫ ꯅꯤꯡꯊꯧ ꯑꯃꯗꯤ ꯐꯝꯅꯥꯏꯕ ꯄꯨꯝꯅꯃꯛ ꯀꯣꯅꯨꯡꯗ ꯇꯤꯜꯂꯗꯨꯅ ꯈꯣꯡꯅꯦꯝ ꯑꯃꯥꯏꯕꯒꯤ ꯂꯩꯐꯥꯎ ꯌꯦꯡꯕ ꯍꯧꯔꯛꯂꯦ꯫ ꯃꯁꯤꯗꯒꯤ ꯈꯣꯡꯅꯦꯝꯅ ꯃꯃꯤꯠ ꯆꯦꯠ ꯆꯦꯠ ꯎꯏꯁꯤꯟꯗꯨꯅ ꯉꯥꯏꯍꯥꯛ ꯋꯥꯈꯜ ꯇꯧꯕ ꯁꯥꯗꯨꯅ ꯂꯩꯔꯨꯔꯒ ꯈꯣꯡꯅꯦꯝ ꯑꯃꯥꯏꯕꯅ ꯆꯤꯟꯗ ꯀꯔꯤ ꯀꯔꯤꯅꯣ ꯃꯨꯔꯨꯝ ꯃꯨꯔꯨꯝ ꯁꯣꯜꯂꯝꯃꯤ꯫ ꯅꯤꯡꯊꯧ ꯑꯃꯗꯤ ꯐꯝꯅꯥꯏꯕ ꯄꯨꯝꯅꯃꯛ ꯇꯨꯃꯤꯟ ꯇꯨꯃꯤꯟ ꯂꯩꯅꯩ꯫ ꯉꯥꯏꯍꯥꯛ ꯂꯩꯔꯒ ꯈꯣꯡꯅꯦꯝ ꯑꯃꯥꯏꯕꯅ ꯅꯤꯡꯊꯧꯗ ꯍꯥꯏꯔꯛꯏ, "ꯀꯣꯅꯨꯡꯁꯤꯒꯤ ꯃꯅꯤꯡ ꯊꯪꯕꯗ ꯂꯩꯔꯤꯕ ꯎꯖꯥꯎ ꯑꯗꯨꯒꯤ ꯃꯅꯥꯛꯇ ꯂꯩꯕ ꯂꯤꯜꯒꯤ ꯀꯣꯝ ꯑꯃꯗ ꯔꯥꯖꯀꯨꯃꯥꯔꯤꯒꯤ ꯁꯅꯥ ꯂꯨꯄꯥꯁꯤꯡ ꯑꯗꯣ ꯄꯨꯂꯞ ꯂꯩꯔꯦ꯫ ꯂꯤꯜꯁꯤ ꯌꯥꯏ ꯄꯨꯕ ꯂꯤꯟꯅꯤ꯫ ꯔꯥꯖꯀꯨꯃꯥꯔꯤꯅ ꯂꯧꯊꯣꯛꯂꯒ ꯄꯨꯟꯅ ꯊꯝꯂꯤꯉꯩꯗ ꯂꯤꯜ ꯑꯁꯤꯅ ꯆꯤꯛꯇꯨꯅ ꯄꯨꯈꯤꯕ ꯁꯣꯏꯗꯅ ꯑꯣꯏꯒꯅꯤ꯫" ꯑꯃꯥꯏꯕꯒꯤ ꯋꯥ ꯇꯥꯕꯗ ꯅꯤꯡꯊꯧꯅ ꯌꯥꯊꯪ ꯇꯧꯗꯨꯅ ꯌꯦꯡꯍꯜꯂꯨꯕꯗ ꯔꯥꯖꯀꯨꯃꯥꯔꯤꯒꯤ ꯃꯥꯡꯈꯤꯕ ꯁꯅꯥ ꯂꯨꯄꯥ ꯄꯨꯝꯅꯃꯛ ꯂꯤꯜꯒꯤ ꯀꯣꯝꯗ ꯂꯩꯔꯝꯂꯦ꯫ ꯅꯤꯡꯊꯧ ꯑꯗꯨ ꯉꯝꯈꯩ ꯂꯩꯇꯅ ꯍꯔꯥꯎꯔꯝꯃꯤ꯫ ꯈꯣꯡꯅꯦꯝ ꯑꯃꯥꯏꯕꯗ ꯁꯅꯥ ꯂꯨꯄꯥ ꯑꯃꯗꯤ ꯂꯝ ꯀꯌꯥ ꯄꯤꯔꯝꯃꯤ꯫ ꯂꯣꯏꯅꯅ ꯂꯩꯕꯥꯛ ꯑꯁꯤꯒꯤ ꯈ꯭ꯋꯥꯏꯗꯒꯤ ꯑꯊꯣꯏꯕ ꯑꯃꯥꯏꯕꯁꯤꯡꯒꯤ ꯃꯀꯣꯛꯅꯤ ꯍꯥꯏꯅ ꯂꯥꯎꯊꯣꯛꯈ꯭ꯔꯦ꯫ ꯍꯔꯥꯎ ꯅꯨꯡꯉꯥꯏꯕꯅ ꯄꯦꯜꯂꯕ ꯅꯤꯡꯊꯧꯅ ꯀꯣꯅꯨꯡꯗ ꯅꯨꯃꯤꯗꯥꯡꯒꯤ ꯑꯣꯏꯅ ꯆꯥꯛꯂꯦꯟ ꯑꯆꯧꯕ ꯑꯃ ꯁꯤꯟꯗꯨꯅ ꯅꯨꯃꯤꯠꯇꯨꯃ ꯍꯔꯥꯎ ꯀꯨꯝꯍꯩ ꯀꯌꯥ ꯇꯧꯗꯨꯅ ꯅꯨꯡꯉꯥꯏꯅ ꯂꯦꯟꯈ꯭ꯔꯦ꯫ ꯅꯣꯡꯉꯥꯟꯕꯒꯤ ꯑꯌꯨꯛ ꯑꯉꯟꯕꯗ ꯅꯨꯃꯤꯠ ꯍꯨꯝꯅꯤ ꯁꯨꯖꯤꯟꯈꯤꯕꯗꯒꯤ ꯈꯣꯡꯅꯦꯝꯅ ꯃꯥꯒꯤ ꯅꯨꯄꯤꯗ ꯍꯥꯏꯔꯝꯕ ꯋꯥ ꯑꯗꯨ ꯈꯪꯅꯤꯡ ꯅꯤꯡꯁꯤꯡꯂꯛꯏ꯫ ꯑꯉꯟꯕ ꯑꯌꯨꯛ ꯑꯗꯨꯗ ꯈꯣꯡꯅꯦꯝ ꯑꯃꯥꯏꯕꯅ ꯅꯤꯡꯊꯧꯒꯤ ꯃꯅꯥꯛꯇ ꯆꯦꯟꯁꯤꯟꯗꯨꯅ ꯏꯕꯥ ꯄꯥꯈꯠꯅ ꯍꯥꯏꯔꯛꯏ, "ꯏꯅꯤꯡꯊꯧ ꯏꯕꯨꯡꯉꯣ, ꯑꯩ ꯌꯨꯝꯗ ꯍꯧꯖꯤꯛꯃꯛ ꯍꯟꯖꯈ꯭ꯔꯒꯦ꯫ ꯑꯩꯒꯤ ꯌꯨꯝꯗꯣ ꯃꯩ ꯆꯥꯛꯂꯦ꯫" ꯃꯁꯤꯗ ꯅꯤꯡꯊꯧꯅ ꯀꯔꯝꯅ ꯑꯃꯥꯏꯕꯁꯤꯅ ꯃꯥꯒꯤ ꯃꯌꯨꯝ ꯆꯥꯛꯄ ꯑꯗꯨ ꯈꯪꯂꯤꯕꯅꯣ ꯍꯥꯏꯅ ꯈꯜꯂꯝꯃꯤ꯫ ꯑꯃꯁꯨꯡ ꯈꯨꯗꯛꯇ ꯃꯅꯥꯏꯁꯤꯡ ꯊꯥꯗꯨꯅ ꯆꯨꯝꯕ꯭ꯔꯥ ꯍꯥꯏꯅ ꯌꯦꯡꯍꯟꯈ꯭ꯔꯦ꯫ ꯑꯗꯨꯒ ꯑꯃꯥꯏꯕꯗ ꯍꯥꯏꯔꯛꯏ, "ꯍꯦ ꯑꯊꯣꯏꯕ ꯑꯃꯥꯏꯕ, ꯀꯔꯤꯃꯠꯇ ꯋꯥꯒꯅꯨ꯫ ꯌꯨꯝ ꯃꯩ ꯆꯥꯛꯂꯕꯁꯨ ꯑꯩꯅ ꯑꯅꯧꯕ ꯌꯨꯝ ꯑꯃ ꯁꯥꯕꯤꯔꯒꯅꯤ꯫ ꯍꯧꯖꯤꯛ ꯑꯩꯒꯤ ꯏꯅꯥꯏꯁꯤꯡ ꯊꯥꯈ꯭ꯔꯕꯅꯤ, ꯀꯔꯤꯁꯨ ꯇꯧꯔꯣꯏ꯫" ꯑꯁꯨꯝꯅ ꯅꯤꯡꯊꯧꯒꯤ ꯃꯅꯥꯏꯁꯤꯡ ꯑꯗꯨꯅ ꯆꯠꯂꯒ ꯌꯦꯡꯂꯨꯕꯗꯗꯤ ꯑꯃꯥꯏꯕꯒꯤ ꯌꯨꯝ ꯑꯗꯨ ꯃꯩꯅ ꯆꯥꯛꯂꯝꯕꯗꯒꯤ ꯈꯨꯗꯛꯇ ꯍꯜꯂꯛꯇꯨꯅ ꯅꯤꯡꯊꯧꯗ ꯇꯝꯂꯔꯦ꯫ ꯄꯥꯎ ꯑꯗꯨ ꯇꯥꯕꯗ ꯅꯤꯡꯊꯧ ꯑꯗꯨ ꯑꯉꯛꯄ ꯐꯪꯅ ꯍꯔꯥꯎꯔꯦ꯫ ꯁꯣꯝꯗꯅ ꯈꯣꯡꯅꯦꯝꯅ ꯃꯥꯒꯤ ꯅꯨꯄꯤꯅ ꯌꯨꯝ ꯃꯩ ꯊꯥꯗꯣꯛꯂꯒ ꯃꯄꯥꯝꯗ ꯆꯠꯂꯝꯒꯅꯤ ꯍꯥꯏꯅ ꯊꯋꯥꯏ ꯋꯥꯔꯤ꯫ ꯅꯤꯡꯊꯧꯅꯗꯤ ꯈꯣꯡꯅꯦꯝꯕꯨ ꯀꯣꯅꯨꯡꯒꯤ ꯑꯃꯥꯏꯕ ꯃꯀꯣꯛ ꯑꯣꯏꯅ ꯀꯣꯅꯨꯡꯗ ꯊꯝꯂꯒꯅꯤ ꯍꯥꯏꯅ ꯂꯥꯎꯊꯣꯛꯈ꯭ꯔꯦ꯫ ꯅꯤꯡꯊꯧꯒꯤ ꯋꯥ ꯇꯥꯕꯗ ꯈꯣꯡꯅꯦꯝ ꯃꯊ꯭ꯋꯥꯏ ꯋꯥꯕꯅ ꯂꯣꯏꯔꯦ꯫ ꯀꯣꯅꯨꯡꯗ ꯂꯩꯔꯕꯗꯤ ꯃꯥꯒꯤ ꯉꯥꯡꯊꯣꯛꯂꯨꯕꯗ ꯆꯥꯟꯅꯕꯁꯤ ꯅꯨꯡꯇꯤꯒꯤꯗꯤ ꯌꯥꯗꯕꯅꯤꯅ ꯅꯤꯡꯊꯧꯅ ꯁꯣꯏꯗꯅ ꯈꯪꯂꯛꯂꯒꯅꯤ꯫ ꯑꯗꯨꯅ ꯂꯧꯁꯤꯡ ꯇꯧꯗꯨꯅ ꯅꯤꯡꯊꯧꯗ ꯍꯥꯏꯔꯛꯏ, "ꯏꯅꯤꯡꯊꯧ, ꯑꯩꯕꯨ ꯀꯣꯅꯨꯡꯗ ꯑꯃꯥꯏꯕ ꯃꯀꯣꯛ ꯑꯣꯏꯅ ꯊꯝꯕꯤꯒꯅꯨ꯫ ꯑꯩꯒꯤ ꯏꯍꯩ ꯑꯁꯤꯗꯤ ꯃꯪꯇꯥꯛꯅꯤ꯫ ꯉꯁꯤ ꯑꯁꯤꯅ ꯑꯩꯒꯤ ꯏꯍꯩ ꯄꯨꯝꯕ ꯄꯥꯡꯊꯣꯛꯄ ꯉꯝꯕꯒꯤ ꯑꯔꯣꯏꯕ ꯅꯨꯃꯤꯠꯅꯤ꯫ ꯍꯌꯦꯡꯗꯤ ꯁꯛꯇꯤ ꯄꯨꯝꯕ ꯃꯥꯡꯈ꯭ꯔꯒꯅꯤ꯫ ꯑꯗꯨꯅ ꯑꯩꯅ ꯀꯣꯅꯨꯡꯗ ꯑꯃꯥꯏꯕ ꯃꯀꯣꯛ ꯑꯣꯏꯅ ꯂꯩꯕꯗ ꯏꯅꯤꯡꯊꯧꯒꯤ ꯅꯤꯡꯕ ꯀꯥꯏꯔꯛꯀꯅꯤ꯫ ꯑꯗꯨꯅ ꯑꯩꯍꯥꯛ ꯈꯨꯡꯒꯪ ꯑꯗꯨꯗ ꯍꯟꯖꯈ꯭ꯔꯒꯦ꯫" ꯃꯁꯤꯗꯒꯤ ꯅꯤꯡꯊꯧꯅ ꯍꯥꯏꯔꯛꯏ, "ꯐꯔꯦ, ꯅꯪꯒꯤ ꯃꯪꯇꯥꯛꯀꯤ ꯅꯍꯩ ꯑꯁꯦ ꯉꯁꯤ ꯂꯣꯏꯔꯒꯅꯤ ꯍꯥꯏꯔꯕꯅꯤꯅ, ꯍꯌꯦꯡ ꯌꯧꯗ꯭ꯔꯤꯉꯩ ꯑꯁꯤꯗ ꯑꯩꯅ ꯅꯪꯕꯨ ꯆꯥꯡꯌꯦꯡ ꯑꯃꯇꯪꯒ ꯇꯧꯈꯤꯒꯦ꯫ ꯆꯥꯡꯌꯦꯡ ꯑꯁꯤꯃꯒ ꯆꯨꯝꯂꯕꯗꯤ ꯅꯪꯅ ꯍꯥꯏꯕ ꯄꯨꯝꯅꯃꯛ ꯑꯩ ꯌꯥꯔꯒꯦ꯫ ꯑꯗꯨꯒ ꯁꯅꯥꯒꯤ ꯁꯦꯜ 10,000 ꯑꯃꯁꯨ ꯄꯤꯔꯒꯦ꯫" ꯋꯥ ꯑꯁꯤ ꯇꯥꯕꯗ ꯑꯃꯥꯏꯕ ꯈꯣꯡꯅꯦꯝ ꯈꯪꯄ꯭ꯔꯦꯛ ꯈꯪꯉꯤ꯫ ꯀꯔꯤ ꯆꯥꯡꯌꯦꯡꯅꯣ ꯈꯟꯕꯗ ꯃꯀꯣꯛ ꯉꯥꯎꯔꯦ꯫ ꯃꯥꯒꯤ ꯃꯍꯩ ꯑꯗꯨ ꯂꯣꯏꯈ꯭ꯔꯦ ꯍꯥꯏꯔꯝꯂꯕꯗꯤ ꯐꯒꯗꯕꯅꯤ ꯍꯥꯏꯅꯁꯨ ꯈꯜꯂꯝꯃꯤ꯫ ꯇꯥꯟꯖꯥ ꯑꯗꯨꯗ ꯅꯤꯡꯊꯧꯅ ꯃꯅꯥꯏ ꯑꯃꯗ ꯂꯤꯜ ꯃꯀꯣꯛ ꯃꯥꯟꯕ ꯁꯣ ꯂꯣꯟꯕ ꯎꯄꯨ ꯑꯃ ꯄꯨꯊꯣꯔꯛꯂꯒ ꯈꯣꯡꯂꯦꯝ ꯑꯃꯥꯏꯕꯒꯤ ꯃꯃꯥꯡꯗ ꯊꯝꯂꯒ ꯅꯤꯡꯊꯧꯅ ꯍꯥꯏ, "ꯑꯊꯣꯏꯕ ꯑꯃꯥꯏꯕ, ꯎꯄꯨ ꯑꯁꯤꯒꯤ ꯃꯅꯨꯡꯗ ꯀꯔꯤ ꯌꯥꯎꯔꯤꯕꯒꯦ ꯍꯥꯏꯕꯗꯨ ꯋꯥꯈꯜ ꯇꯧꯔꯒ ꯑꯃꯨꯛꯇ ꯍꯥꯏꯕꯤꯌꯨ꯫" ꯅꯤꯡꯊꯧꯒꯤ ꯋꯥꯐꯝ ꯑꯗꯨ ꯇꯥꯕꯗ ꯈꯣꯡꯂꯦꯝ ꯑꯃꯥꯏꯕ ꯇꯁꯦꯡꯅ ꯃꯪꯒꯨꯝꯅ ꯊꯣꯛꯈ꯭ꯔꯦ꯫ ꯃꯃꯥꯡꯒꯤ ꯊꯧꯗꯣꯛ ꯀꯌꯥ ꯑꯗꯨ ꯅꯤꯡꯁꯤꯡꯂꯨꯔꯒ ꯈꯣꯡꯂꯦꯝ ꯑꯃꯥꯏꯕ ꯃꯊꯟꯇ ꯈꯣꯟꯖꯦꯜ ꯊꯣꯛꯅ ꯅꯣꯛꯏ꯫ ꯑꯗꯨꯗꯒꯤ ꯅꯤꯡꯊꯧꯒꯤ ꯑꯅꯧꯕ ꯆꯥꯡꯌꯦꯡ ꯑꯗꯨꯒꯤ ꯄꯥꯎꯈꯨꯝ ꯀꯔꯝꯅ ꯄꯤꯒꯅꯤ? ꯎꯄꯨ ꯑꯁꯤꯒꯤ ꯃꯅꯨꯡꯗ ꯀꯔꯤ ꯌꯥꯎꯔꯝꯕ ꯌꯥꯏ? ꯍꯟꯗꯛꯇꯤ ꯅꯤꯡꯊꯧꯒꯤ ꯆꯩꯔꯥꯛ ꯐꯪꯂꯒꯅꯤ ꯑꯃꯁꯨꯡ ꯂꯩꯕꯥꯛ ꯃꯌꯥꯝ ꯃꯃꯥꯡꯗ ꯆꯣꯞꯄ ꯐꯪꯂꯒꯅꯤ ꯍꯥꯏꯅ ꯈꯜꯂꯨꯕꯗ ꯑꯃꯨꯛꯀꯁꯨ ꯑꯀꯤꯕ ꯄꯣꯛꯏ ꯑꯃꯁꯨꯡ ꯊꯃꯣꯏꯅꯨꯡꯗ ꯇꯨꯃꯤꯟꯅ ꯀꯞꯂꯤ꯫ ꯑꯗꯨꯕꯨ ꯅꯤꯡꯊꯧ ꯑꯃꯗꯤ ꯐꯝꯅꯥꯏꯕꯁꯤꯡꯅꯗꯤ ꯈꯣꯡꯂꯦꯝ ꯑꯃꯥꯏꯕꯅ ꯄꯥꯎꯈꯨꯝ ꯄꯤꯔꯛꯄ ꯉꯥꯏꯗꯨꯅ ꯂꯩꯅꯔꯤ꯫ ꯈꯣꯡꯂꯦꯝ ꯑꯃꯥꯏꯕꯗꯣ ꯈꯟꯕ ꯌꯥꯕ ꯈꯜꯂꯤ, ꯑꯗꯨꯕꯨ ꯎꯄꯨ ꯃꯅꯨꯡꯗ ꯀꯔꯤ ꯌꯥꯎꯔꯝꯕ ꯌꯥꯕꯒꯦ ꯍꯥꯏꯕꯗꯨ ꯂꯥꯝꯕ ꯐꯪꯗ꯭ꯔꯤ꯫ ꯃꯃꯩꯊꯪꯗ ꯎꯄꯥꯏ ꯂꯩꯇꯗꯨꯅ ꯈꯣꯡꯂꯦꯝ ꯑꯃꯥꯏꯕꯅ ꯃꯇꯣꯝꯇ ꯃꯨꯔꯨꯝ ꯃꯨꯔꯨꯝ ꯁꯣꯟꯖꯩ꯫ "ꯃꯤꯌꯥꯝꯅ ꯏꯄꯨ ꯌꯣꯡ ꯍꯥꯏꯅ ꯂꯛꯅꯖꯗꯨꯅ ꯌꯥꯝꯅ ꯆꯝꯅ ꯍꯤꯡꯖꯔꯝꯕ ꯑꯩꯁꯦ ꯉꯁꯤꯗꯤ ꯑꯋꯥꯐꯝꯗ ꯇꯥꯔꯦꯗꯣ꯫ ꯌꯣꯡꯅ ꯑꯍꯩ ꯑꯄꯥ ꯁꯥꯔꯒ ꯃꯃꯩ ꯆꯞꯄꯤ ꯍꯥꯏꯕꯗꯣ ꯑꯩꯉꯣꯟꯗ ꯊꯣꯛꯂꯦꯗꯣ꯫ ꯑꯣꯟꯊꯣꯛꯄꯅꯤ, ꯂꯥꯏꯕꯛ ꯊꯤꯈ꯭ꯔꯦꯗꯀꯣ ꯅꯪꯁꯦ, ꯍꯦ ꯏꯄꯨ ꯌꯣꯡ!" ꯑꯁꯨꯝꯅ ꯈꯣꯡꯂꯦꯝ ꯑꯃꯥꯏꯕꯅ ꯃꯊꯟꯇ ꯌꯣꯡ ꯌꯣꯡ ꯍꯥꯏꯅ ꯃꯃꯤꯠ ꯎꯏꯁꯤꯜꯂꯒ ꯁꯣꯟꯕ ꯑꯗꯨꯗ ꯅꯤꯡꯊꯧ ꯑꯃꯗꯤ ꯐꯝꯅꯥꯏꯕꯁꯤꯡ ꯑꯗꯨꯅ ꯇꯥꯔꯝꯃꯤ꯫ ꯑꯗꯨꯒ ꯅꯤꯡꯊꯧꯅ ꯂꯨꯆꯤꯡꯗꯨꯅ ꯈꯨꯕꯥꯛ ꯄ꯭ꯔꯣꯛ ꯄ꯭ꯔꯣꯛ ꯈꯨꯔꯛꯂꯝꯃꯤ꯫ ꯃꯗꯨꯗ ꯈꯣꯡꯂꯦꯝ ꯑꯃꯥꯏꯕꯅ ꯇꯧꯐꯝ ꯈꯪꯗꯅ ꯃꯤꯌꯥꯝ ꯑꯗꯨꯗ ꯇꯤꯡꯉꯛ ꯇꯤꯡꯉꯛ ꯌꯦꯡꯂꯗꯨꯅ ꯂꯩꯔꯝꯃꯤ꯫ ꯇꯥꯟꯖꯥ ꯑꯗꯨꯗ ꯅꯤꯡꯊꯧꯅ ꯍꯥꯏꯔꯛꯏ, "ꯆꯨꯝꯂꯦ, ꯆꯨꯝꯂꯦ꯫ ꯎꯄꯨ ꯑꯁꯤꯒꯤ ꯃꯅꯨꯡꯗ ꯌꯣꯡ ꯑꯁꯥꯕ ꯑꯃ ꯌꯥꯎꯏ꯫" ꯑꯁꯨꯝꯅ ꯍꯥꯏꯔꯒ ꯎꯄꯨ ꯑꯗꯨ ꯍꯥꯡꯗꯣꯛꯇꯨꯅ ꯌꯦꯡꯂꯨꯕꯗ ꯁꯅꯥꯅ ꯁꯥꯕ ꯌꯣꯡ ꯑꯃ ꯌꯥꯎꯗꯨꯅ ꯂꯩꯔꯝꯂꯦ꯫ ꯈꯣꯡꯂꯦꯝ ꯑꯃꯥꯏꯕꯅ ꯑꯔꯣꯏꯕ ꯅꯤꯡꯊꯧꯒꯤ ꯆꯥꯡꯌꯦꯡ ꯑꯗꯨꯁꯨ ꯃꯥꯏ ꯄꯥꯛꯂꯗꯨꯅ ꯃꯌꯨꯝꯗ ꯍꯔꯥꯎ ꯍꯔꯥꯎ ꯍꯟꯈꯤ꯫ ꯑꯁꯨꯝꯅ ꯑꯃꯥꯏꯕ ꯈꯣꯡꯂꯦꯝ ꯍꯥꯏꯗꯣꯛꯂꯨꯕ ꯉꯥꯡꯊꯣꯛꯂꯨꯕ ꯈꯨꯗꯤꯡꯃꯛ ꯃꯗꯥꯎ ꯌꯥꯖꯗꯨꯅ ꯍꯔꯥꯎ ꯅꯨꯡꯉꯥꯏꯅ ꯃꯄꯨꯟꯁꯤ ꯂꯦꯟꯈꯤ꯫ ꯋꯥꯔꯤ ꯑꯁꯤ ꯃꯇꯥꯡ ꯑꯁꯤꯗ ꯂꯣꯏꯖꯔꯦ꯫ ꯋꯥꯔꯤ ꯑꯁꯤꯗ ꯁꯣꯏꯈꯤꯕ ꯂꯥꯟꯈꯤꯕ ꯋꯥꯍꯩ ꯋꯥꯇꯥ ꯑꯁꯣꯏꯕ ꯀꯌꯥ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫